ꯑꯁꯨꯝꯅ ꯑꯩꯈꯣꯏꯒꯤ ꯍꯧꯖꯤꯛ ꯑꯣꯏꯔꯛꯂꯤꯕ, ꯍꯧꯖꯤꯛ ꯍꯧꯖꯤꯛ ꯆꯠꯅꯔꯛꯂꯤꯕ ꯃꯑꯣꯡ ꯃꯇꯧ ꯃꯌꯥꯝ ꯑꯃ ꯑꯩꯈꯣꯏꯅ ꯃꯊꯪ ꯃꯊꯪ ꯊꯦꯡꯅꯔꯒ ꯂꯥꯛꯈ꯭ꯔꯕ ꯉꯥꯛꯇꯅꯤ꯫ ꯉꯁꯤ ꯑꯩꯅ ꯐꯣꯡꯗꯣꯛꯆꯔꯤꯕ ꯋꯥꯐꯝ ꯈꯔꯁꯤ ꯇꯁꯦꯡꯅ ꯃꯌꯥꯝꯅ ꯁꯨꯈꯪ ꯈꯪꯗ꯭ꯔꯤꯕ, ꯑꯩꯇꯅ ꯈꯪꯕ ꯋꯥ ꯅꯠꯇꯦ꯫ ꯃꯌꯥꯝ ꯄꯨꯝꯅꯃꯛꯅ ꯈꯪꯅ ꯂꯣꯏꯔꯕ, ꯑꯩ ꯄꯣꯛꯇ꯭ꯔꯤꯉꯩꯗꯩ ꯃꯌꯥꯝꯁꯤꯅ ꯍꯥꯟꯅ ꯈꯪꯕꯤꯔꯝꯃꯕ ꯉꯥꯛꯇꯅꯤ꯫ ꯇꯧꯕꯇꯕꯨ ꯈꯪꯅ ꯈꯪꯅ ꯅꯩꯅꯕꯤꯔꯝꯗꯕ꯫ ꯑꯩꯈꯣꯏꯅ ꯈꯪꯖꯔꯛꯏꯁꯤꯗꯤ ꯉꯔꯥꯡ ꯅꯍꯥꯟꯇ ꯈꯪꯖꯔꯛꯄꯅꯤ꯫ ꯑꯩꯈꯣꯏꯒꯤ ꯆꯍꯤ ꯀꯌꯥꯒꯤ ꯃꯃꯥꯡꯗ ꯑꯩꯈꯣꯏꯒꯤ ꯏꯄꯥ ꯏꯇꯣꯟꯁꯤꯡ, ꯑꯍꯜ ꯂꯃꯟꯁꯤꯡ, ꯏꯃꯥ ꯏꯟꯗꯣꯟꯁꯤꯡꯅ ꯑꯩꯅ ꯊꯝꯖꯈ꯭ꯔꯤꯕ ꯃꯌꯥꯝꯁꯦ ꯂꯣꯏꯅ ꯈꯪꯕꯤꯔꯕ ꯄꯣꯠ ꯉꯥꯛꯇꯅꯤ꯫ ꯇꯧꯕꯇꯕꯨ ꯈꯪꯉꯒ ꯅꯩꯅꯕꯤꯔꯨꯗꯕ꯫ ꯈꯪꯉꯦ ꯑꯗꯨꯝ ꯂꯩꯊꯣꯛꯈꯤꯕ, ꯑꯗꯣꯝꯗ ꯈꯜꯂꯨꯗꯕ, ꯅꯩꯅꯗꯕ꯫ ꯅꯩꯅꯗꯕꯗꯨꯅꯤ ꯂꯨꯔꯤꯁꯦ, ꯈꯪꯕꯗꯨꯗꯤ ꯂꯥꯏ꯫ ꯈꯪꯉꯒ ꯅꯩꯅꯗ꯭ꯔꯒꯗꯤ ꯄꯣꯠꯇꯨꯒꯤ ꯃꯍꯥꯎ ꯈꯪꯉꯔꯣꯏ, ꯄꯣꯠꯇꯨꯒꯤ ꯃꯒꯨꯟꯁꯨ ꯈꯪꯉꯔꯣꯏ, ꯈꯪꯉꯨꯕꯗꯨꯒꯤ ꯀꯥꯟꯅꯕꯁꯨ ꯂꯩꯔꯔꯣꯏ꯫ ꯑꯩꯈꯣꯏꯅ ꯈꯪꯖꯤꯜꯂꯛꯏꯕ, ꯈꯪꯉꯛꯏꯕ ꯄꯣꯠꯁꯤꯡꯁꯤ ꯃꯁꯤ ꯀꯌꯥꯝ ꯐꯩ ꯐꯠꯇꯦ, ꯀꯌꯥꯝ ꯆꯨꯝꯃꯤ ꯂꯥꯜꯂꯤ ꯍꯥꯏꯕꯁꯤ ꯑꯩꯈꯣꯏꯅ ꯈꯪꯉꯤꯕꯁꯤꯡꯁꯤ ꯇꯉꯥꯏ ꯐꯗꯅ ꯑꯩꯈꯣꯏꯅ ꯅꯩꯅꯔ ꯅꯩꯅꯔ ꯆꯠꯀꯗꯕꯅꯤ꯫ ꯈꯪꯉꯨꯔꯒ ꯅꯩꯅꯔꯨꯗ꯭ꯔꯒꯗꯤ ꯈꯪꯉꯨꯕꯗꯨꯒꯤ ꯀꯥꯟꯅꯕꯁꯨ ꯂꯩꯇ꯭ꯔꯦ, ꯃꯍꯥꯎꯁꯨ ꯈꯪꯗ꯭ꯔꯦ, ꯈꯪꯗꯕꯒꯁꯨ ꯑꯗꯨꯝ ꯃꯥꯟꯅꯔꯦ꯫ ꯃꯔꯝꯗꯤ ꯅꯩꯅꯍꯧꯗꯕꯅꯤꯅ ꯃꯅꯨꯡꯗ ꯂꯩꯔꯤꯕ ꯃꯥꯒꯤ ꯃꯆꯥꯛ, ꯃꯊꯤꯕꯣꯡ ꯃꯔꯤꯟ, ꯃꯍꯥꯎꯗꯨ ꯈꯪꯗꯕꯗꯣ, ꯑꯗꯨꯅ ꯈꯪꯗꯕꯒ ꯃꯥꯟꯅꯔꯦ꯫ ꯃꯁꯤꯅꯤ ꯑꯩꯅ ꯊꯝꯖꯅꯤꯡꯉꯤꯁꯤ꯫ ꯑꯗꯨꯅ ꯍꯧꯖꯤꯛ ꯑꯩꯈꯣꯏꯅ ꯑꯃꯨꯛ ꯅꯩꯅꯗꯨꯅ ꯃꯈꯥ ꯇꯥꯅ ꯅꯩꯅꯁꯤ꯫ ꯑꯩꯈꯣꯏꯅ ꯁꯨꯝ ꯍꯥꯏꯖꯕ ꯇꯥꯔꯕꯗ, ꯍꯧꯖꯤꯛ ꯍꯧꯖꯤꯛ ꯑꯩꯈꯣꯏꯗ ꯑꯣꯏꯔꯛꯂꯤꯕ ꯆꯩꯊꯦꯡ, ꯑꯩꯈꯣꯏꯅ ꯐꯪꯉꯤꯕ ꯆꯩꯊꯦꯡ, ꯉꯜꯂꯤꯉꯩ ꯃꯇꯝꯗ ꯐꯪꯉꯝꯕ ꯆꯩꯊꯦꯡ, ꯃꯁꯤ ꯌꯥꯝꯅ ꯑꯉꯛꯄꯒꯤ ꯃꯑꯣꯡ ꯃꯇꯧꯅꯤ꯫ ꯃꯃꯥꯡꯉꯩꯗ ꯅꯤꯡꯊꯧ ꯄꯥꯟꯕ ꯃꯇꯝꯗ ꯆꯟꯗꯣꯟ ꯁꯦꯡꯈꯥꯏ, ꯄꯩꯁꯥ ꯄꯥꯏ ꯃꯔꯤ ꯀꯥꯏꯅ ꯇꯧꯔꯝꯕ, ꯃꯗꯨꯒꯤ ꯆꯠꯅꯕꯤ ꯄꯊꯥꯞ ꯑꯃꯁꯨ ꯂꯩꯔꯤꯕꯅꯤ, ꯅꯤꯡꯊꯧꯁꯤꯡꯅ ꯁꯤꯖꯤꯟꯅꯔꯝꯕ꯫ ꯑꯗꯨꯕꯨ ꯅꯤꯡꯊꯧꯁꯤꯡꯅ ꯁꯤꯖꯤꯟꯅꯔꯝꯕꯁꯤ ꯌꯥꯝꯅ ꯑꯍꯛꯄ ꯆꯩꯔꯥꯛꯅꯤ꯫ ꯃꯗꯨ ꯑꯩ ꯍꯧꯖꯤꯛ ꯆꯥꯎꯈꯠꯂꯛꯄ ꯃꯇꯝꯁꯤꯗ ꯃꯗꯨꯒꯨꯝꯕꯗꯨ ꯌꯥꯝ ꯍꯥꯏꯖꯅꯤꯡꯗ꯭ꯔꯦ꯫ ꯃꯔꯝꯗꯤ ꯅꯤꯡꯊꯧ ꯌꯥꯝꯅ ꯄꯜꯂꯒ ꯆꯩꯕ ꯉꯥꯡꯕꯁꯤꯁꯨ ꯅꯤꯡꯊꯧꯒꯤ ꯁꯅꯥ ꯏꯁꯨ ꯃꯌꯥꯝ ꯑꯃ ꯂꯩꯔꯤꯕꯅꯤꯅ ꯃꯁꯨ ꯑꯩ ꯄꯟꯖꯔꯔꯣꯏ꯫ ꯑꯗꯨꯅ ꯌꯥꯝꯅ ꯑꯍꯛꯄ ꯆꯩꯔꯥꯛ ꯀꯌꯥꯁꯤ ꯃꯤꯇꯩꯅ ꯅꯪꯗꯨꯅ ꯂꯥꯛꯈ꯭ꯔꯕꯅꯤ꯫ ꯍꯧꯖꯤꯛ ꯑꯩꯈꯣꯏꯅ ꯌꯥꯝꯅ ꯀꯟꯅ ꯅꯧꯅ ꯅꯩꯅꯅꯤꯡꯉꯥꯏ ꯑꯣꯏꯔꯤꯕ, ꯃꯥꯡꯗ ꯇꯥꯗꯨꯅ ꯂꯩꯔꯤꯕ ꯄꯣꯠꯁꯛ ꯑꯃꯗꯤ ꯀꯔꯤꯅꯣ ꯍꯥꯏꯔꯒꯗꯤ, ꯑꯩꯈꯣꯏꯁꯤ ꯍꯧꯖꯤꯛ ꯍꯤꯟꯗꯨ ꯑꯃꯁꯨꯡ ꯃꯤꯇꯩ ꯑꯅꯤꯁꯤꯒꯤ ꯈꯦꯠꯅꯕ ꯑꯃ ꯆꯥꯎꯅ ꯃꯥꯡꯗ ꯑꯩꯈꯣꯏ ꯑꯅꯤꯁꯤꯒꯤ ꯃꯔꯛꯇ ꯑꯆꯧꯕ ꯄꯜ ꯑꯃ ꯈꯥꯔꯒ ꯂꯩꯔꯤꯕꯁꯦ, ꯃꯁꯤꯒꯤ ꯄꯟꯁꯤꯅꯤ ꯑꯩꯈꯣꯏꯅ ꯂꯧꯊꯣꯛꯀꯗꯧꯔꯤꯁꯦ꯫ ꯑꯩꯈꯣꯏꯅ ꯍꯥꯏꯖꯅꯤꯡꯉꯤꯕꯗꯤ, ꯑꯩꯈꯣꯏꯒꯤ ꯃꯤꯇꯩꯒꯤ ꯂꯥꯏ ꯍꯔꯥꯎꯕꯁꯤ ꯑꯩꯈꯣꯏꯒꯤ ꯍꯤꯟꯗꯨꯗ ꯂꯩꯔꯤꯕ ꯒꯧꯔ ꯁꯝꯄ꯭ꯔꯗꯥꯒꯤ ꯏꯄꯥ ꯏꯇꯣꯟ, ꯏꯃꯥ ꯏꯟꯗꯣꯜ, ꯏꯆꯦ ꯏꯆꯜ ꯃꯌꯥꯝꯁꯤꯅꯅꯤ ꯑꯌꯥꯝꯕ ꯂꯥꯏ ꯍꯔꯥꯎꯔꯤꯁꯦ꯫ ꯃꯤꯇꯩ ꯃꯔꯨꯞ ꯀꯥꯡꯕꯨꯗꯤ ꯂꯥꯏꯕꯨ ꯍꯔꯥꯎꯗꯦ꯫ ꯒꯧꯔꯗ ꯂꯩꯔꯤꯕ ꯃꯌꯥꯝꯁꯤꯅꯤ ꯂꯥꯏ ꯍꯔꯥꯎꯕ, ꯂꯥꯏ ꯍꯔꯥꯎꯕ ꯈꯨꯡꯒꯪ ꯈꯨꯡꯒꯪ ꯇꯧꯅꯔꯤꯁꯦ꯫ ꯑꯗꯨ ꯂꯥꯏ ꯍꯔꯥꯎꯕꯁꯤꯗꯤ ꯁꯦꯡꯅ ꯍꯥꯏꯔꯒ ꯃꯁꯤꯗꯤ ꯍꯤꯟꯗꯨꯏꯖꯝꯒꯤ ꯄꯣꯠꯁꯨ ꯅꯠꯇꯦ, ꯕ꯭ꯔꯥꯍꯃꯟꯒꯤ ꯈꯨꯠ ꯆꯪꯕ ꯄꯣꯠꯁꯨ ꯅꯠꯇꯦ꯫ ꯃꯁꯤꯗꯤ ꯏꯄꯥ ꯏꯄꯨꯅ ꯉꯜꯂꯤꯉꯩꯗ ꯆꯠꯅꯔꯝꯕ ꯃꯤꯇꯩ ꯑꯩꯈꯣꯏꯒꯤ ꯊꯧꯔꯝ ꯊꯧꯗꯥ, ꯂꯥꯏꯅꯤꯡ ꯂꯥꯏꯁꯣꯟ ꯑꯗꯨꯒꯤ ꯌꯨꯝꯐꯝ ꯑꯣꯏꯕ ꯄꯣꯠꯁꯛ ꯑꯃꯅꯤ꯫ ꯑꯩꯈꯣꯏꯒꯤ ꯂꯥꯏ ꯍꯔꯥꯎꯕ ꯀꯔꯤꯅꯣ ꯍꯥꯏꯔꯒꯗꯤ, ꯂꯥꯏ ꯍꯔꯥꯎꯕꯁꯦ ꯃꯤꯇꯩ ꯑꯩꯈꯣꯏꯒꯤꯗꯤ ꯐꯤꯂꯣꯁꯣꯐꯤꯒꯤ ꯀꯣꯂꯦꯖꯅꯤ꯫ ꯑꯗꯨꯒꯨꯝꯕ ꯊꯧꯔꯝ ꯊꯧꯗꯥꯗꯣ ꯒꯧꯔꯗ ꯂꯩꯔꯤꯕ ꯏꯄꯥ ꯏꯇꯣꯟ, ꯏꯃꯥ ꯏꯆꯦ ꯏꯆꯜ ꯄꯨꯝꯅꯃꯛꯅ ꯇꯧꯔꯒ ꯂꯥꯛꯏꯕ ꯑꯗꯨꯒꯨꯝꯕ ꯑꯩꯈꯣꯏꯒꯤ ꯃꯤꯇꯩ ꯈꯨꯟꯅꯥꯏꯅꯤ꯫ ꯃꯔꯝ ꯑꯗꯨꯅ ꯒꯧꯔ ꯁꯝꯄ꯭ꯔꯗꯥꯗ ꯂꯩꯔꯁꯨ ꯃꯤꯇꯩꯗꯨ ꯃꯤꯇꯩꯅꯤ꯫ ꯃꯥꯅ ꯍꯤꯟꯗꯨ ꯆꯠꯆꯔꯨꯕꯩ ꯋꯥꯅꯤ꯫ ꯃꯥꯅ ꯐꯅ ꯍꯤꯟꯗꯨ ꯆꯠꯂꯕꯁꯨ ꯏꯄꯥ ꯂꯥꯏ, ꯏꯄꯨ ꯂꯥꯏ ꯍꯔꯥꯎꯔꯤꯕ, ꯏꯄꯥ ꯏꯄꯨ ꯄꯣꯛꯄ ꯑꯄꯣꯛꯄꯗ ꯉꯥ ꯀꯠꯇꯅ ꯊꯧꯅꯤꯕꯒꯤ ꯆꯠꯅꯕꯤ ꯃꯨꯠꯇ꯭ꯔꯤ꯫ ꯅꯣꯡꯃ ꯅꯣꯡꯃꯒꯤ ꯌꯨꯝ ꯂꯥꯏꯗ ꯑꯌꯨꯛ ꯌꯦꯟꯗꯥꯒꯤ, ꯅꯨꯃꯤꯠ ꯌꯨꯡꯕꯒꯤ, ꯅꯨꯃꯤꯗꯥꯡ ꯌꯥꯆꯪꯕꯒꯤ ꯃꯇꯝ ꯑꯍꯨꯝꯗ ꯃꯩꯔꯥ ꯀꯠꯄ ꯂꯦꯞꯇ꯭ꯔꯤ꯫ ꯑꯅꯥꯕꯅ ꯀꯜꯂꯛꯑꯕ ꯃꯇꯝꯗ ꯌꯨꯝ ꯂꯥꯏꯗ ꯍꯩ ꯂꯩ ꯀꯠꯇꯅ ꯊꯧꯅꯤꯕ ꯇꯣꯛꯇ꯭ꯔꯤ꯫ ꯑꯁꯤꯒꯨꯝꯕ ꯆꯠꯅꯕꯤꯁꯦ ꯑꯩꯈꯣꯏꯗ ꯉꯁꯤ ꯐꯥꯎꯕ ꯑꯩꯈꯣꯏꯗ ꯆꯨꯔꯒ ꯂꯩꯍꯧꯔꯤꯕ ꯑꯗꯨꯒꯨꯝꯕ ꯊꯧꯔꯝꯁꯤꯡ ꯑꯁꯤꯅ ꯑꯩꯈꯣꯏꯕꯨ ꯄꯨꯜꯂꯒ ꯊꯝꯃꯤꯕꯅꯤ꯫ ꯑꯗꯨꯅ ꯑꯩꯈꯣꯏꯒꯤ ꯍꯛꯆꯥꯡ ꯑꯁꯤ ꯂꯥꯏꯅꯤꯡ ꯑꯁꯤꯅ ꯄꯨꯜꯂꯒ ꯊꯝꯃꯤꯕꯅꯤ꯫ ꯑꯗꯨꯕꯨ ꯃꯇꯝ ꯀꯨꯏꯅ ꯑꯩꯈꯣꯏꯅ ꯆꯍꯤ 300ꯂꯣꯝ ꯍꯤꯟꯗꯨꯒꯤ ꯏꯄꯥꯛꯇ ꯂꯨꯞꯄꯨꯕꯒꯤ ꯂꯥꯏꯆꯨꯈꯤꯕꯗꯨꯅ ꯍꯧꯖꯤꯛꯇꯤ ꯀꯔꯤ ꯑꯣꯏꯔꯦ? ꯑꯩꯈꯣꯏꯒꯤ ꯂꯣꯟꯁꯤꯗ ꯑꯃꯨꯛ ꯂꯥꯏꯆꯨꯕ ꯍꯧꯔꯦ꯫ ꯙꯔꯃꯗ ꯆꯨꯕꯇ ꯅꯠꯇꯅ ꯂꯣꯟꯗꯁꯨ ꯆꯨꯔꯤ꯫ ꯀꯔꯝ ꯍꯥꯏꯅ ꯆꯨꯔꯤ? ꯃꯐꯝꯕꯨ ꯖꯒꯥ ꯍꯥꯏꯖꯜꯂꯦ, ꯀꯩꯊꯦꯜꯕꯨ ꯕꯖꯥꯔ ꯍꯥꯏꯖꯜꯂꯦ, ꯃꯇꯝꯕꯨ ꯁꯣꯃꯣꯏ ꯍꯥꯏꯈ꯭ꯔꯦ, ꯃꯊꯧ ꯇꯥꯕꯕꯨ ꯗꯔꯀꯥꯔ ꯇꯥꯕ ꯍꯥꯏꯔꯦ꯫ ꯀꯣꯛꯁꯤ ꯁꯥꯈ꯭ꯔꯦꯗ ꯍꯥꯏꯅꯤꯡꯉꯥꯏ ꯂꯩ, ꯍꯥꯏꯕꯗꯨꯗ ꯍꯥꯏꯈꯤꯗꯗ ꯃꯊꯥ ꯁꯥꯏ, ꯃꯊꯥ ꯕꯦꯔꯥ ꯂꯩꯔꯦ꯫ ꯑꯁꯤꯒꯨꯝꯕ ꯂꯣꯟꯗꯥ ꯃꯌꯥꯝ ꯑꯃ ꯑꯩꯈꯣꯏ ꯏꯔꯛꯁꯤꯗꯤ, ꯑꯩꯈꯣꯏꯒꯤ ꯏꯃꯥ ꯂꯣꯟꯁꯤꯗꯤ ꯌꯥꯟꯁꯤꯜꯂꯛꯏꯕꯅꯤ꯫ ꯃꯁꯤꯒꯤ ꯑꯌꯥꯟꯕ ꯂꯣꯟꯁꯤꯡꯁꯦ, ꯃꯁꯤꯅ ꯃꯤꯇꯩꯂꯣꯟꯒꯤ ꯃꯃꯤꯁꯤ ꯃꯛꯊꯍꯜꯂꯤꯕꯅꯤ꯫ ꯀꯌꯥꯝꯅ ꯁꯥꯊꯤꯈ꯭ꯔꯕ! ꯆꯨꯝꯅ ꯂꯥꯏꯅꯤꯡꯗ, ꯂꯥꯏꯁꯣꯟꯗ, ꯙꯔꯃꯗ, ꯏꯁꯩꯗ, ꯅꯣꯡꯃꯥꯏꯗ ꯆꯨꯕꯗꯒꯤ ꯍꯦꯟꯗꯅ ꯏꯃꯨꯡ ꯃꯅꯨꯡ ꯉꯥꯡꯅꯕ ꯂꯣꯟꯁꯤꯒ ꯐꯥꯎ ꯆꯨꯁꯜꯂꯛꯇꯅ, ꯑꯩꯈꯣꯏꯒꯤ ꯃꯤꯔꯣꯟꯁꯤ ꯌꯥꯟꯁꯤꯜꯂꯛꯇꯅ, ꯑꯩꯈꯣꯏꯒꯤ ꯂꯣꯟꯁꯤꯡꯁꯤꯗ ꯃꯛꯁꯜꯍꯟꯅꯕꯒꯤ ꯃꯆꯥꯛ ꯑꯃ ꯆꯥꯎꯅ ꯑꯣꯏꯔꯛꯏꯕ꯫ ꯄꯨꯡ 1ꯗꯒꯤꯅ ꯊꯤꯕꯁꯦ 11 ꯐꯥꯎ 1 ꯍꯥꯏꯔꯝꯃꯤ, 2 ꯍꯦꯛ ꯇꯥꯕꯗ 12 ꯇꯥꯔꯦ ꯍꯥꯏꯔꯤꯁꯤꯅꯤ ꯑꯩꯈꯣꯏꯅ ꯍꯩꯅꯔꯤꯕꯁꯤ꯫ ꯁꯨꯝ ꯌꯦꯡꯕꯤꯌꯨ, ꯈ꯭ꯋꯥꯏꯔꯝꯕꯟ ꯀꯩꯊꯦꯜ, ꯊꯪꯒꯥꯜ ꯀꯩꯊꯦꯜ, ꯄꯥꯎꯅꯥ ꯀꯩꯊꯦꯜ ꯍꯥꯏꯈꯤꯗ꯭ꯔꯦ꯫ ꯊꯪꯒꯥꯜ ꯕꯖꯥꯔ, ꯄꯥꯎꯅꯥ ꯕꯖꯥꯔ, ꯈ꯭ꯋꯥꯏꯔꯝꯕꯟ ꯕꯖꯥꯔ꯫ ꯑꯗꯨꯗꯤ ꯕꯖꯥꯔ ꯍꯥꯏꯅ ꯍꯥꯏꯒꯗꯕ ꯑꯣꯏꯔꯗꯤ ꯅꯨꯄꯤ ꯀꯩꯊꯦꯜꯒꯗꯨꯁꯨ ꯅꯨꯄꯤ ꯕꯖꯥꯔ ꯍꯥꯏꯅ ꯑꯗꯨꯝ ꯍꯥꯏꯌꯣꯗꯅ꯫ ꯑꯗꯨꯗꯤ ꯍꯥꯏꯗ꯭ꯔꯤꯅꯦ, ꯅꯨꯄꯤ ꯀꯩꯊꯦꯜ ꯑꯗꯨꯝ ꯍꯥꯏ꯫ ꯏꯃꯥ ꯀꯩꯊꯦꯜꯒꯗꯨ ꯏꯃꯥ ꯕꯖꯥꯔ ꯍꯥꯏꯅ ꯑꯗꯨꯝ ꯀꯧꯁꯜꯂꯣꯕ, ꯀꯧꯗ꯭ꯔꯤ ꯍꯥꯏꯕꯗꯨꯁꯨ꯫ ꯁꯨꯝ ꯇꯧꯗꯅ ꯑꯩꯈꯣꯏꯒꯤ ꯂꯣꯟꯁꯤꯗ ꯂꯥꯏꯆꯨꯕꯗꯒꯤ ꯑꯩꯈꯣꯏꯒꯤ ꯏꯃꯥ ꯂꯣꯟꯁꯦ ꯅꯣꯡꯃ ꯅꯣꯡꯃꯒꯤ ꯁꯨꯝ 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 ꯃꯥꯡꯁꯤꯜꯂꯛꯇꯅ ꯑꯩꯈꯣꯏ ꯍꯧꯖꯤꯛ ꯌꯥꯝ ꯅꯨꯡꯁꯥ ꯊꯤꯔꯦ꯫ ꯀꯔꯤꯒꯤ ꯅꯨꯡꯁꯥ ꯊꯤꯔꯦ ꯍꯥꯏꯗꯤ ꯃꯤꯇꯩꯂꯣꯟꯒꯤ ꯐꯖꯕ, ꯏꯃꯥ ꯂꯣꯟꯒꯤ ꯅꯤꯡꯊꯤꯕꯁꯤꯡꯁꯦ ꯅꯣꯡꯃ ꯅꯣꯡꯃꯒꯤ ꯃꯥꯡꯊꯈꯤꯗꯅ ꯕꯪꯂꯥꯗ ꯇꯥꯡꯕꯒꯤ ꯍꯩꯅꯕꯤ, ꯏꯪꯒ꯭ꯔꯦꯖꯤꯗ ꯇꯥꯡꯕꯒꯤ ꯍꯩꯅꯕꯤ, ꯁꯪꯁꯀ꯭ꯔꯤꯠꯇ ꯇꯥꯡꯕꯒꯤ ꯍꯩꯅꯕꯤꯁꯤꯗ ꯆꯨꯁꯟꯈꯤꯕꯅ ꯃꯁꯤꯡ ꯍꯦꯟꯒꯠꯂꯛꯇꯅ ꯑꯩꯈꯣꯏꯒꯤ ꯅꯨꯡꯁꯤꯈ꯭ꯔꯕ ꯏꯃꯥ ꯂꯣꯟꯁꯦ ꯃꯥꯡꯈꯤꯒꯗꯧꯔꯕ꯭ꯔꯥ ꯍꯥꯏꯕꯁꯤ ꯑꯩꯈꯣꯏꯅ ꯃꯤꯄꯥꯏꯗꯕ ꯉꯝꯗꯦ, ꯄꯨꯛꯅꯤꯡꯁꯤꯗ ꯋꯥꯗꯕ ꯉꯝꯗꯦ꯫ ꯑꯗꯨ ꯍꯧꯖꯤꯛ ꯑꯩꯈꯣꯏꯅ ꯊꯝꯖꯅꯤꯡꯉꯤꯕꯗꯤ, ꯉꯁꯤ ꯑꯩꯈꯣꯏꯅ ꯃꯌꯥꯝꯗ ꯑꯩꯈꯣꯏꯅ ꯆꯦꯠꯅ ꯊꯝꯖꯅꯤꯡꯕ ꯋꯥꯈꯜꯂꯣꯟꯗꯤ, ꯑꯩꯈꯣꯏ ꯃꯌꯥꯝ ꯄꯨꯝꯅꯃꯛꯅ ꯑꯩꯈꯣꯏꯒꯤ ꯃꯄꯨꯡ ꯐꯥꯔꯕ, ꯃꯔꯤꯛ ꯆꯨꯝꯅ ꯂꯩꯖꯔꯝꯃꯕ, ꯐꯖꯕ ꯉꯥꯛꯇꯅ ꯂꯩꯇꯦꯡꯈ꯭ꯔꯕ ꯑꯩꯈꯣꯏꯒꯤ ꯃꯤꯇꯩ ꯏꯃꯥ ꯂꯣꯟꯕꯨ ꯑꯩꯈꯣꯏ ꯅꯨꯡꯁꯤꯕ ꯄꯣꯛꯁꯤ, ꯏꯃꯥ ꯂꯣꯟꯕꯨ ꯅꯨꯡꯁꯤꯕ ꯃꯁꯛ ꯈꯪꯁꯤ꯫ ꯏꯃꯥ ꯂꯣꯟꯕꯨ ꯅꯨꯡꯁꯤꯔꯕꯗꯤ ꯑꯩꯈꯣꯏ ꯏꯃꯥ ꯂꯩꯄꯥꯛꯄꯨ ꯅꯨꯡꯁꯤꯒꯅꯤ, ꯏꯄꯥꯕꯨ ꯃꯁꯛ ꯈꯪꯒꯅꯤ꯫ ꯑꯩꯈꯣꯏꯅ ꯑꯩꯈꯣꯏꯕꯨ ꯄꯣꯛꯄ ꯏꯄꯥ ꯀꯅꯥꯅꯣ ꯍꯥꯏꯕꯁꯤ ꯈꯪꯅꯕ ꯊꯤꯒꯦ ꯍꯥꯏꯔꯗꯤ ꯏꯃꯥꯔꯣꯝꯗꯒꯤ ꯊꯤꯒꯗꯕꯅꯤ꯫ ꯏꯄꯥꯗꯒꯤ ꯑꯩꯈꯣꯏꯅ ꯂꯥꯝꯗꯅ ꯊꯤꯕ ꯁꯨꯛꯐꯪ ꯐꯪꯉꯣꯏ꯫ ꯑꯩꯅ ꯏꯄꯥ ꯊꯤꯕ ꯐꯪꯕ ꯉꯝꯕ ꯍꯧꯅꯗꯦ꯫ ꯑꯩꯅ ꯏꯄꯥ ꯃꯁꯛ ꯈꯪꯅꯕ ꯊꯤꯔꯛꯀꯗꯧꯔꯤꯁꯤ, ꯑꯩꯒ ꯅꯛꯅꯕꯁꯤ ꯏꯃꯥꯅꯤ, ꯏꯄꯥꯒ ꯅꯠꯇꯦ꯫ ꯏꯄꯥꯒꯤ ꯏꯅ ꯑꯩꯒꯤ ꯍꯛꯆꯥꯡ ꯁꯦꯝꯈꯤꯕꯇꯅꯤ, ꯑꯩꯒ ꯅꯛꯅꯔꯤꯕꯗꯨꯗꯤ ꯏꯄꯥ ꯅꯠꯇꯦ, ꯏꯃꯥꯅꯤ꯫ ꯃꯔꯝ ꯑꯗꯨꯅ ꯑꯩꯅ ꯑꯋꯥꯡꯕꯗ ꯂꯩꯔꯤꯕ ꯏꯄꯥꯕꯨ ꯑꯩꯅ ꯃꯁꯛ ꯈꯪꯒꯦ ꯍꯥꯏꯔꯒꯗꯤ, ꯑꯩꯒꯤ ꯏꯃꯥꯁꯤ ꯑꯩꯅ ꯍꯥꯟꯅ ꯃꯁꯛ ꯈꯪꯕ ꯇꯥꯏ, ꯏꯃꯥꯒ ꯑꯩꯒ ꯌꯥꯅꯕ ꯇꯥꯏ, ꯏꯃꯥꯅ ꯑꯩꯕꯨ ꯈꯨꯖꯦꯡ ꯄꯥꯏꯔꯒ ꯆꯤꯡꯁꯤꯟꯕꯤꯔꯒ ꯄꯨꯕꯤꯔꯕꯗꯤ ꯏꯄꯥꯗꯨ ꯐꯪꯕ ꯏꯂꯥꯏ ꯂꯥꯏ꯫ ꯑꯗꯨꯅ ꯑꯩꯈꯣꯏꯅ ꯏꯃꯥ ꯂꯣꯟ ꯅꯨꯡꯁꯤꯕꯁꯦ, ꯃꯁꯤ ꯍꯥꯟꯅ ꯑꯩꯈꯣꯏ ꯈꯪꯕ ꯇꯥꯏ꯫ ꯃꯁꯤꯒꯤ ꯏꯃꯥ ꯂꯣꯟꯁꯤꯗ ꯉꯥꯡꯕ, ꯏꯃꯥ ꯂꯣꯟꯗ ꯁꯣꯟꯕ, ꯏꯃꯥ ꯂꯣꯟꯗ ꯁꯛꯄ, ꯏꯃꯥ ꯂꯣꯟꯅ ꯉꯥꯡꯕ ꯍꯥꯏꯕꯁꯤ ꯃꯤꯇꯩ ꯑꯣꯏꯕ ꯑꯩꯈꯣꯏꯒꯤ ꯇꯉꯥꯏ ꯐꯗ꯭ꯔꯕ ꯊꯧꯗꯥꯡꯅꯤ꯫ ꯃꯁꯤ ꯑꯩꯈꯣꯏ ꯃꯤꯇꯩ ꯐꯨꯔꯨꯞꯇꯒꯤ ꯋꯥ ꯅꯠꯇꯦ, ꯃꯥꯂꯦꯝꯁꯤꯗ ꯄꯣꯛꯏꯕ ꯃꯤꯑꯣꯏꯕ ꯃꯄꯣꯛ ꯄꯨꯝꯅꯃꯛ, ꯆꯥꯏꯅꯤꯁꯁꯤꯡꯅ ꯆꯥꯏꯅꯥ ꯃꯔꯣꯟ ꯂꯣꯟꯖꯕ, ꯕꯥꯔꯃꯤꯁꯅ ꯕꯔꯃꯥ ꯃꯔꯣꯟ ꯉꯥꯡꯖꯕ, ꯖꯄꯥꯅꯤꯁꯁꯤꯡꯅ ꯖꯄꯥꯟ ꯃꯔꯣꯟ ꯉꯥꯡꯖꯕ, ꯃꯟꯗ꯭ꯔꯥꯖꯤꯁꯤꯡꯅ ꯃꯟꯗ꯭ꯔꯥꯖꯤ ꯂꯣꯟ ꯉꯥꯡꯖꯕ, ꯕꯪꯒꯥꯂꯤꯁꯤꯡꯅ ꯕꯦꯡꯒꯣꯂꯤ ꯂꯣꯟ ꯉꯥꯡꯖꯕ, ꯃꯁꯤ ꯃꯄꯨꯅ ꯁꯦꯝꯕꯤꯔꯛꯄꯒꯤ, ꯃꯄꯨꯅ ꯄꯤꯔꯛꯄ ꯃꯥꯒꯤ ꯃꯥꯒꯤ ꯆꯠꯅ ꯂꯣꯟꯆꯠ, ꯍꯧꯅ ꯂꯣꯟꯆꯠ ꯑꯗꯨꯒꯤ ꯃꯇꯨꯡ ꯏꯟꯗꯅ ꯃꯥꯏ ꯃꯥꯏ ꯖꯥꯇꯤ, ꯃꯥꯏ ꯃꯥꯏ ꯐꯨꯔꯨꯞꯀꯤ, ꯃꯥꯏ ꯃꯥꯏ ꯃꯔꯣꯟꯗꯣ ꯃꯁꯥ ꯃꯁꯥꯅ ꯉꯥꯡꯖꯒꯗꯕꯅꯤ꯫ ꯑꯗꯨ ꯑꯩꯈꯣꯏ ꯃꯤꯇꯩꯅ ꯖꯄꯥꯅꯤꯁ ꯂꯣꯟꯗ, ꯕꯔꯃꯤꯁ ꯃꯔꯣꯟꯗ, ꯏꯪꯒ꯭ꯔꯦꯖꯤꯗ, ꯍꯤꯟꯗꯤꯗ, ꯕꯪꯂꯥꯗ ꯐꯅ ꯍꯩꯁꯤꯡꯉꯦ ꯍꯥꯏꯔꯁꯨ, ꯐꯅ ꯍꯩꯁꯤꯡꯉꯦ, ꯕꯪꯂꯥ ꯍꯩꯔꯦ, ꯏꯪꯒ꯭ꯔꯦꯖꯤ ꯍꯩꯈ꯭ꯔꯕꯅꯤ ꯀ ꯍꯥꯏꯔꯤꯕ ꯏꯕꯨꯡꯉꯣ ꯏꯕꯦꯝꯃꯁꯤꯡꯗꯨꯗ ꯑꯩꯈꯣꯏ ꯃꯤꯇꯩꯂꯣꯟꯅ ꯋꯥꯍꯪ ꯑꯃ ꯍꯪꯉꯛꯀꯦ, ꯃꯥ ꯈꯨꯝꯕ ꯉꯝꯃꯣꯏ ꯍꯥꯏꯕ꯫ ꯀꯔꯤꯒꯤ ꯉꯝꯃꯣꯏ? ꯃꯃꯥ ꯃꯔꯣꯟ ꯅꯠꯇꯕꯗꯒꯤ꯫ ꯏꯪꯒ꯭ꯔꯦꯖꯤꯗ ꯊꯥꯛ ꯋꯥꯡꯅ ꯍꯩꯔꯕ ꯀꯅꯥꯒꯨꯝꯕ ꯏꯕꯨꯡꯉꯣꯁꯤꯡ, ꯏꯕꯦꯝꯃꯁꯤꯡꯗꯨꯗ ꯑꯩꯈꯣꯏ ꯍꯪꯒꯦ, ꯀꯣꯟ ꯐꯦꯡꯐꯝ ꯍꯥꯏꯁꯤ ꯀꯔꯤ ꯀꯧꯒꯗꯒꯦ ꯍꯥꯏꯅ ꯏꯪꯒ꯭ꯔꯦꯖꯤꯗ꯫ ꯃꯥ ꯍꯥꯏꯕ ꯏꯂꯥꯏ ꯂꯥꯏꯕ ꯄꯣꯠꯅꯤ, ꯍꯥꯏꯕ ꯍꯦꯛꯇ ꯂꯨꯗꯣꯔꯤꯅꯤ꯫ ꯏꯃꯥ ꯄꯣꯛꯉꯩ ꯎꯖꯗ꯭ꯔꯤ ꯍꯥꯏꯁꯤ ꯏꯪꯒ꯭ꯔꯦꯖꯤꯅ ꯑꯃꯨꯛꯇꯪ ꯍꯥꯏꯌꯨ ꯍꯥꯏꯔꯗꯤ ꯃꯥ ꯍꯥꯏꯕꯗ ꯂꯨꯅꯦꯕ꯫ ꯂꯩꯔꯝꯕꯗꯤ ꯌꯥꯏ, ꯑꯗꯨ ꯃꯤꯇꯩ ꯃꯆꯥꯗꯨꯅꯗꯤ ꯈꯪꯉꯣꯏꯕ ꯃꯗꯨꯒꯤ ꯂꯣꯟꯗꯥꯗꯨ꯫ ꯃꯃꯥ ꯃꯔꯣꯟ ꯅꯠꯇꯕꯒꯤꯅꯤ, ꯃꯗꯨ ꯃꯤꯉꯣꯟ ꯇꯥꯡꯉꯨꯕꯒꯤ꯫ ꯑꯗꯨꯅ ꯑꯩꯅ ꯊꯝꯖꯅꯤꯡꯉꯤꯁꯦ, ꯑꯩꯒꯤ ꯐꯖꯈ꯭ꯔꯕ ꯒꯥꯔꯤꯗꯣ ꯁꯨꯃꯥꯡꯗ ꯀꯣꯠꯂꯤꯡ ꯀꯥꯍꯟꯅ ꯊꯝꯃꯒ ꯃꯤꯒꯤ ꯂꯝꯕꯤꯗ ꯆꯦꯜꯂꯤꯕ ꯒꯥꯔꯤꯗꯨꯗ ꯈꯥꯝ ꯈꯥꯝꯅ ꯚꯔꯥ ꯄꯤꯟ ꯄꯤꯟ ꯇꯣꯡꯕꯁꯦ, ꯃꯁꯤ ꯇꯣꯛꯑꯁꯤ ꯁꯤꯅꯤ꯫ ꯑꯩꯒꯤ ꯂꯩꯖꯔꯤꯕ ꯒꯥꯔꯤꯗꯨ ꯁꯦꯡꯗꯣꯛꯑꯁꯤ, ꯑꯩꯒꯤ ꯂꯩꯖꯔꯤꯕ ꯒꯥꯔꯤꯗꯨꯁꯨ ꯂꯨꯅ ꯅꯥꯟꯅ ꯁꯦꯡꯗꯣꯛꯇꯅ, ꯑꯩ ꯒꯥꯔꯤꯗꯨ ꯊꯥꯎ ꯍꯥꯞꯇꯅ ꯑꯩ ꯊꯧꯖꯔꯁꯦꯕ꯫ ꯑꯩ ꯒꯥꯔꯤꯗꯨ ꯑꯩꯅ ꯊꯧꯖꯔꯗꯤ ꯑꯩ ꯈꯨꯁꯤꯅꯤ, ꯑꯩ ꯅꯤꯡ ꯇꯝꯖꯔꯦ, ꯀꯅꯥꯝꯇꯅ ꯃꯗꯨꯗ ꯑꯌꯦꯠꯄ ꯄꯤꯕ ꯉꯝꯃꯔꯣꯏ꯫ ꯑꯩꯅ ꯃꯤꯒꯤ ꯒꯥꯔꯤ ꯇꯣꯡꯉꯨꯕ ꯍꯥꯏꯁꯤꯗꯤ ꯃꯣꯏ ꯃꯄꯨꯁꯤꯡꯗꯨꯅ ꯃꯃꯥꯡ ꯐꯝꯒꯅꯤ, ꯑꯩꯅ ꯃꯊꯨꯟ ꯇꯣꯡ ꯇꯥꯕ꯫ ꯑꯗꯨꯅ ꯑꯩꯒꯤ ꯒꯥꯔꯤꯗꯨꯗ ꯇꯣꯡꯉꯒ ꯑꯩ ꯃꯥꯡꯗ ꯐꯝꯃ ꯆꯠꯁꯤꯔꯥ, ꯃꯤꯒꯤ ꯒꯥꯔꯤ ꯇꯣꯡꯉꯒ ꯃꯊꯨꯟꯗ ꯅꯞꯄ ꯆꯠꯁꯤꯔꯥ ꯍꯥꯏꯕꯁꯦ ꯑꯩꯈꯣꯏ ꯍꯧꯖꯤꯛ ꯈꯟꯅꯕꯒꯤ ꯃꯇꯥꯡꯅꯤ꯫ ꯑꯗꯨꯅ ꯑꯩꯒꯤ ꯄꯣꯠꯇꯨ ꯂꯩꯖꯗ꯭ꯔꯒ ꯃꯤꯄꯣꯠꯇ ꯃꯤꯉꯣꯟꯗ ꯇꯥꯡꯕ ꯑꯣꯏꯔꯗꯤ ꯐꯕ꯫ ꯑꯩꯒꯤ ꯌꯨꯝꯗꯨ ꯂꯩꯇꯗꯅ ꯃꯤꯒꯤ ꯃꯌꯨꯝꯗ ꯇꯥꯡꯉꯨꯕꯗꯤ ꯑꯩ ꯌꯨꯝ ꯂꯩꯖꯗꯕꯒꯤ ꯌꯨꯝꯗꯥꯡꯉꯨꯕꯅꯤ ꯍꯥꯏꯅ ꯂꯧꯕ ꯌꯥꯏ꯫ ꯑꯩꯒꯤ ꯌꯨꯝꯗꯨꯗꯤ ꯀꯣꯜꯍꯤꯡ ꯀꯥꯍꯟꯗꯅ ꯀꯣꯛꯐꯥꯏ ꯁꯧꯍꯟꯅ ꯊꯝꯃꯝꯕ ꯃꯤ ꯃꯌꯨꯝꯗꯨꯗ ꯚꯥꯔꯥ ꯄꯤꯔ ꯇꯥꯡ ꯂꯩꯔꯤꯕꯅꯦꯕ ꯑꯩꯈꯣꯏꯅ꯫ ꯃꯁꯤꯕꯨ ꯀꯔꯝꯕ ꯍꯧꯅꯕꯤꯅꯣ? ꯃꯁꯤꯃꯨꯛ ꯉꯛꯄꯁꯤ ꯂꯩꯈꯤꯗ꯭ꯔꯕꯅꯤ꯫ ꯁꯨꯝ ꯌꯦꯡꯕꯤꯌꯨ, ꯑꯩꯈꯣꯏ ꯃꯤꯇꯩꯅ ꯆꯠꯂꯤꯕꯁꯤ, ꯍꯤꯟꯗꯨ ꯆꯠꯂꯤꯕ ꯑꯩꯈꯣꯏ ꯃꯤꯇꯩꯁꯤ ꯁꯨꯝ ꯌꯦꯡꯕꯤꯌꯨ꯫ ꯍꯤꯟꯗꯨꯁꯤ ꯀꯅꯥꯗꯒꯤ ꯇꯥꯡꯕꯅꯣ ꯍꯥꯏꯔꯗꯤ ꯕꯪꯒꯥꯂꯤꯁꯤꯡꯗꯒꯤ ꯇꯥꯡꯕꯅꯤ꯫ ꯕꯪꯒꯥꯂꯤꯁꯤꯡꯅ ꯍꯧꯖꯤꯛ ꯆꯥꯎꯊꯣꯛꯅ ꯃꯈꯧ ꯄꯣꯡꯅ ꯂꯥꯎꯏ, "ꯅꯈꯣꯏꯒꯤ ꯃꯤꯇꯩꯗꯤ ꯑꯩꯈꯣꯏꯒꯤ ꯃꯌꯥꯡꯒꯤ ꯙꯔꯃ ꯇꯥꯡꯉꯒ ꯉꯁꯤ ꯐꯥꯎꯕ ꯍꯤꯡꯖꯔꯤꯕꯅꯤ" ꯍꯥꯏꯗꯅ ꯕꯪꯒꯥꯂꯤꯁꯤꯡꯅ ꯃꯈꯧ ꯄꯣꯡꯅ ꯂꯥꯎꯏ꯫ ꯃꯣꯏ ꯍꯥꯏꯗꯨ ꯆꯨꯝꯃꯤ, ꯂꯥꯟꯗꯦ꯫ ꯌꯥꯝ ꯆꯨꯝꯕ ꯋꯥꯅꯤ꯫ ꯑꯗꯨ ꯑꯩꯈꯣꯏꯅ ꯃꯈꯣꯏꯗꯒꯤ ꯇꯥꯡꯕꯅꯤ, ꯑꯣꯔꯤꯖꯤꯅꯦꯜ ꯑꯣꯏꯔꯤꯕ ꯑꯁꯦꯡꯕ ꯍꯤꯟꯗꯨ ꯆꯠꯄ ꯕꯪꯒꯥꯂꯤꯁꯤꯡꯗꯨꯅ ꯇꯧꯗꯕ ꯉꯥꯛꯇ ꯑꯩꯈꯣꯏ ꯃꯤꯇꯩ ꯍꯤꯟꯗꯨꯅ ꯇꯧꯔꯤ꯫ ꯀꯔꯤ ꯀꯔꯤ ꯇꯧꯔꯤ? ꯀꯥꯡ ꯆꯤꯡꯕ ꯕꯪꯒꯥꯂꯤꯁꯤꯡꯁꯨ ꯆꯤꯡꯉꯤ, ꯃꯁꯤꯃ ꯌꯥꯔꯦ꯫ ꯖꯣꯏꯗꯦꯕ ꯍꯥꯏꯁꯤꯃ ꯕꯪꯒꯥꯂꯤꯅ ꯆꯣꯡꯈꯤꯗ꯭ꯔꯦ꯫ ꯈꯦꯆꯤꯔꯤ ꯍꯧꯗꯅ ꯀꯥꯡ 9ꯅꯤ ꯖꯣꯏꯗꯦꯕ ꯆꯣꯡꯕ, ꯈꯦꯆꯤꯔꯤ ꯌꯦꯟꯗꯅ ꯑꯍꯤꯡ ꯆꯥꯕ, ꯃꯁꯤ ꯕꯪꯒꯥꯂꯤꯗ ꯂꯩꯇꯦ꯫ ꯃꯁꯤ ꯍꯤꯟꯗꯨ ꯙꯔꯃꯒꯤ ꯄꯣꯠꯅꯤ꯫ ꯕꯪꯒꯥꯂꯤꯁꯤꯡꯅ ꯑꯩꯈꯣꯏꯗꯒꯤ ꯍꯦꯟꯅ ꯈꯪꯉꯤꯕꯅꯤ꯫ ꯑꯗꯨ ꯃꯣꯏꯗꯒꯤ ꯇꯥꯡꯖꯔꯒ ꯑꯣꯏꯔꯤꯕ ꯗꯨꯄ꯭ꯂꯤꯀꯦꯠ ꯍꯤꯟꯗꯨ, ꯍꯤꯟꯗꯨ ꯃꯥꯟꯕꯤ ꯃꯤꯇꯩ ꯑꯩꯈꯣꯏꯅ ꯃꯁꯤꯗ ꯑꯍꯤꯡꯗ ꯈꯦꯆꯤꯔꯤ ꯍꯧꯗꯅ, ꯖꯣꯏꯗꯦꯕꯀ ꯍꯥꯏꯗꯅ, ꯀꯥꯡ ꯄꯥꯂꯤ ꯖꯣꯏꯗꯦꯕꯀ ꯍꯥꯏꯅ ꯇꯧꯗꯅ, ꯃꯁꯤꯗ ꯀꯔꯤ ꯀꯔꯤꯅꯣ ꯖꯌꯗꯦꯕ ꯀꯕꯤꯅ ꯃꯤꯒꯤ ꯀꯕꯤꯒꯤ ꯏꯐꯝ ꯊꯣꯛꯄ ꯏꯖꯔꯝꯕ ꯏꯁꯩꯒꯗꯣ ꯑꯩꯈꯣꯏꯅ ꯖꯌꯥ ꯗꯦꯕꯣ ꯕꯟꯗꯤꯇꯥ, ꯌꯦ ꯍꯔꯤ ꯖꯌꯥ ꯖꯌꯥ ꯗꯦꯕ ꯍꯔꯦ ꯀꯀꯥ ꯍꯥꯏꯗꯅ ꯀꯕꯤꯒꯤ ꯏꯁꯩ ꯃꯌꯥꯝꯗꯣ ꯆꯤꯡꯁꯤꯟꯗꯅ, ꯃꯗꯨꯅ ꯖꯣꯏꯗꯦꯕꯀꯤ ꯁꯩꯔꯦꯡ ꯑꯃ ꯁꯦꯝꯗꯅ, ꯗꯁ ꯑꯕꯇꯥꯔ ꯀꯥꯏꯅ ꯃꯤꯒꯤ ꯀꯕꯤꯅ ꯏꯖꯔꯝꯃꯤꯕ ꯐꯖꯈ꯭ꯔꯕ ꯀꯕꯤꯒꯤ ꯋꯥꯈꯜꯗꯒꯤ ꯊꯣꯛꯆꯕ ꯄ꯭ꯔꯂꯌꯣ ꯄꯌꯣꯙꯤ ꯖꯂꯦ ꯙ꯭ꯔꯤꯇꯕꯥꯟ ꯁꯤꯕꯤꯗꯪ ꯕꯤꯍꯤꯇ ꯕꯍꯤꯇ ꯆꯔꯤꯇ꯭ꯔ ꯃꯨꯈꯦꯗꯝ ꯀꯦꯁꯕ ꯙ꯭ꯔꯤꯇꯪ ꯃꯤꯅ ꯁꯔꯤꯔꯪ ꯖꯌ ꯖꯒꯗꯤꯁ ꯍꯔꯦ ꯈꯤꯇꯤꯔꯇꯤ ꯕꯤꯄꯨꯂ ꯇꯔꯦ ꯇꯕ ꯇꯤꯁꯇꯇꯤ ꯄ꯭ꯔꯤꯁꯇꯦ ꯙꯔꯅꯤ ꯙꯥꯔꯅ ꯀꯤꯟꯅꯨ ꯆꯀ꯭ꯔ ꯒꯔꯤꯁꯇꯦ ꯀꯦꯁꯕ ꯙ꯭ꯔꯤꯇꯪ ꯀꯨꯔꯃ ꯁꯔꯤꯔꯪ ꯖꯌ ꯖꯒꯗꯤꯁ ꯍꯔꯦ ꯀꯥꯏꯗꯅ ꯗꯁ ꯑꯕꯇꯥꯔ ꯍꯥꯏꯅ ꯃꯤꯒꯤ ꯀꯕꯤꯅ ꯏꯖꯔꯝꯃꯤꯕ ꯀꯕꯤꯒꯤ ꯀꯣꯛꯇꯒꯤ ꯊꯣꯛꯂꯛꯄ ꯄꯣꯠꯇꯨꯕꯨ ꯃꯤꯇꯩ ꯑꯩꯈꯣꯏꯅ ꯃꯁꯤꯗ ꯍꯩꯖꯤꯟꯈꯤꯗꯅ ꯒꯤꯠ ꯒꯣꯕꯤꯟꯗꯗꯒꯤ ꯄꯨꯊꯣꯔꯛꯄꯅꯤ ꯀꯥꯏꯗꯅ ꯃꯗꯨ ꯁꯦꯝꯖꯤꯟꯗꯅ, ꯃꯗꯨꯅ ꯏꯁꯩ ꯁꯩꯔꯦꯡꯒ ꯑꯣꯏꯍꯟꯗꯅ, ꯀꯕꯤꯅ ꯄꯣꯂꯣꯏꯗ ꯏꯔꯝꯃꯤꯕ ꯃꯤꯒꯤ ꯄꯗꯁꯟꯗ ꯍꯥꯏꯅ ꯏꯔꯝꯃꯤꯕ ꯃꯌꯦꯛ ꯑꯣꯏꯅ, ꯄꯗꯁꯟꯗ ꯃꯌꯦꯛ ꯍꯥꯏꯅ ꯏꯔꯝꯃꯤꯕ ꯃꯌꯦꯛꯇꯨ ꯂꯧꯈꯠꯂꯒ ꯃꯁꯤꯗ ꯃꯤꯇꯩꯅ ꯖꯣꯏꯗꯦꯕꯇ ꯑꯩꯈꯣꯏꯒꯤ ꯀꯕꯤꯒꯤ ꯃꯌꯦꯛ ꯁ꯭ꯔꯤꯇ ꯀꯃꯂ ꯀꯨꯆ ꯃꯟꯗꯂ ꯙ꯭ꯔꯤꯇ ꯀꯨꯟꯗꯂ ꯒꯂꯤꯇ ꯂꯂꯤꯇ ꯕꯅꯃꯥꯂꯥ ꯗꯤꯅꯃꯅꯤ ꯃꯟꯗꯅ ꯃꯟꯗꯅ ꯚꯕ ꯈꯟꯗꯅ ꯃꯅꯤ ꯖꯅ ꯃꯥꯅꯁ ꯍꯪꯁꯣ ꯀꯥꯂꯤꯌꯥ ꯕꯤꯁꯙꯔ ꯒꯟꯖꯅ ꯖꯅ ꯔꯟꯖꯅ ꯖꯗꯨꯀꯨꯂ ꯅꯂꯤꯅ ꯗꯤꯅꯦꯁꯪ ꯃꯙꯣ ꯃꯨꯔꯅꯔ ꯀꯕꯤꯔ ꯅꯥꯁꯅ ꯒꯔꯨꯔꯥꯁꯅ ꯁꯨꯔꯀꯨꯔ ꯀꯦꯂꯤꯅꯤ ꯗꯥꯅꯪ ꯀꯥꯏꯗꯅ ꯀꯕꯤꯅ ꯏꯔꯒ ꯊꯝꯃꯝꯕ ꯏꯁꯩ, ꯃꯤꯒꯤ ꯁ꯭ꯂꯣꯛ ꯃꯌꯦꯛꯇꯣ ꯑꯩꯈꯣꯏ ꯃꯤꯇꯩ ꯏꯁꯩ ꯁꯛꯄ ꯑꯣꯖꯥꯁꯤꯡꯒꯤꯅ ꯃꯁꯤ ꯈꯪꯖꯤꯟꯈꯤꯗꯅ ꯃꯗꯨ ꯖꯣꯏꯗꯦꯕꯇꯨꯗ ꯀꯥꯔꯟ ꯀꯥꯔꯟ ꯇꯧ ꯈꯨꯕꯥꯛꯀ ꯐꯣꯔꯗꯅ ꯁ꯭ꯔꯤꯇ ꯀꯃꯂ ꯀꯨꯆ ꯃꯟꯗꯂ ꯙ꯭ꯔꯤꯇ ꯀꯨꯟꯗꯂ ꯀꯥꯏ ꯃꯦꯟꯒ ꯁꯥꯒꯠꯇꯅ ꯌꯥꯝꯅ ꯍꯩꯄꯥ ꯁꯥꯗꯅꯕ ꯃꯗꯨ ꯕꯪꯒꯥꯂꯤꯁꯤꯡꯅ ꯑꯝꯇ ꯁꯛꯇꯦ ꯍꯥꯏ ꯋꯥꯅꯤ꯫ ꯑꯩꯈꯣꯏ ꯃꯤꯇꯩꯅ ꯁꯨ ꯌꯥꯝꯅ ꯍꯩꯖꯜꯂꯨꯔꯤꯁꯤ ꯀꯔꯤꯒꯤꯅꯣ ꯁꯤꯅꯤ꯫ ꯃꯁꯤꯅꯤ ꯑꯃꯦꯠꯄꯤꯗ ꯖꯥꯠ ꯇꯥꯕ ꯍꯥꯏꯗꯣ꯫ ꯍꯩꯕꯁꯤ ꯍꯦꯟꯖꯜꯂꯨꯕ, ꯏꯇꯩ ꯇꯩꯁꯜꯂꯨꯕ꯫ ꯃꯁꯤꯅꯤ ꯑꯩꯈꯣꯏꯅ ꯌꯥꯝꯅ ꯉꯛꯏꯁꯤ꯫ ꯃꯤꯒꯤ ꯃꯁꯥꯒꯤ ꯍꯤꯟꯗꯨ ꯀꯥꯡꯕꯨꯗꯨꯅ ꯇꯧꯗꯕꯁꯤꯡꯗꯣ, ꯃꯤꯇꯩ ꯍꯤꯟꯗꯨ ꯃꯣꯏꯗꯩ ꯇꯥꯡꯖꯔꯒ ꯑꯣꯏꯔꯤꯕ ꯑꯩꯈꯣꯏꯅ ꯇꯧꯔꯤꯁꯤ ꯀꯔꯤꯒꯤꯅꯣ? ꯃꯁꯤ ꯑꯩꯈꯣꯏ ꯌꯥꯝꯅ ꯅꯩꯅꯅꯤꯡꯉꯥꯏ ꯑꯣꯏꯔꯤ꯫ ꯑꯗꯨꯒ ꯇꯔꯄꯣꯟ, ꯂꯥꯡꯕꯟ ꯇꯔꯄꯣꯟ, ꯂꯥꯡꯕꯟ ꯇꯔꯄꯣꯟꯁꯤ ꯍꯤꯟꯗꯨꯁꯤꯡꯅ ꯀꯠꯂꯤ꯫ ꯑꯩꯈꯣꯏ ꯃꯤꯇꯩꯒꯤꯁꯨ ꯏꯄꯥ ꯏꯄꯨꯅ ꯇꯧꯔꯝꯕꯒꯤ ꯂꯥꯡꯕꯟ ꯂꯩꯍꯨꯟ ꯍꯥꯏꯕ ꯄꯊꯥꯞ ꯑꯃ ꯐꯪꯉꯤ, ꯆꯦꯡ ꯊꯣꯏꯗꯤꯡ ꯈꯔ ꯀꯠꯄ꯫ ꯃꯁꯤꯗꯤ ꯇꯧꯕ ꯌꯥꯏ꯫ ꯂꯩꯈꯤꯗ꯭ꯔꯕ ꯑꯁꯤ ꯑꯅꯥꯁꯤꯡꯒꯤ ꯃꯐꯝꯗ ꯉꯝꯖꯕ ꯃꯆꯥ ꯃꯁꯨꯅꯤ ꯂꯩꯍꯧꯔꯤꯕ ꯑꯩꯈꯣꯏꯅ ꯏꯄꯥꯒꯤꯅꯤ, ꯏꯄꯨꯒꯤꯅꯤ, ꯏꯃꯥꯒꯤꯅꯤ, ꯏꯆꯦꯒꯤꯅꯤ ꯍꯥꯏꯗꯅ ꯂꯩꯈꯤꯗ꯭ꯔꯕꯁꯤꯡꯒꯤ ꯃꯐꯝꯗꯨꯗ ꯆꯦꯡ ꯃꯔꯨ ꯑꯃ, ꯊꯣꯏꯗꯤꯡ ꯃꯔꯨ ꯑꯃ ꯀꯠꯄ ꯍꯥꯏꯕꯁꯤ ꯃꯤꯑꯣꯏꯕ ꯑꯣꯏꯅ ꯄꯣꯛꯄꯒꯤ ꯍꯧꯅꯁꯥꯅꯤ꯫ ꯃꯗꯨ ꯃꯤꯑꯣꯏꯕꯒꯤ ꯃꯤꯅꯨꯡꯁꯤꯅꯤ꯫ ꯄꯣꯛꯄꯤꯔꯝꯕꯒꯤ ꯂꯃꯟ ꯁꯤꯡꯕꯅꯤ ꯍꯥꯏꯅꯁꯨ ꯂꯧꯕ ꯌꯥꯏ꯫ ꯃꯗꯨ ꯇꯧꯕꯗ ꯀꯔꯤꯁꯨ ꯀꯥꯏꯗꯦ꯫ ꯑꯩꯈꯣꯏꯒꯤ ꯄꯨꯌꯥꯗꯁꯨ ꯂꯥꯡꯕꯟ ꯂꯩꯍꯨꯟ ꯍꯥꯏꯕ ꯑꯃ ꯐꯪꯉꯤ꯫ ꯑꯗꯨ ꯇꯔꯄꯣꯟ, ꯃꯣꯏꯅꯁꯨ ꯇꯔꯄꯣꯟ ꯀꯠꯂꯤ꯫ ꯇꯔꯄꯣꯟ ꯀꯠꯄꯁꯤ ꯃꯁꯤ ꯍꯤꯟꯗꯨ ꯁꯥꯁꯇ꯭ꯔꯒꯤꯁꯨ ꯌꯥꯝ ꯐꯖꯕ ꯗꯔꯁꯟ ꯁꯥꯁꯇ꯭ꯔꯅꯤ ꯍꯥꯏꯅ ꯂꯧꯏ꯫ ꯍꯤꯟꯗꯨꯅ ꯀꯠꯂꯤꯕ ꯇꯔꯄꯣꯟꯁꯦ, ꯃꯣꯏꯅ ꯀꯠꯂꯤꯕ ꯇꯔꯄꯣꯟꯗꯨ ꯑꯩꯈꯣꯏꯁꯨ ꯂꯥꯡꯕꯟ ꯂꯩꯍꯨꯟ ꯇꯝꯃꯤꯕꯁꯤꯒ ꯆꯞ ꯃꯥꯟꯅꯩ꯫ ꯑꯗꯨ ꯃꯣꯏꯅ ꯀꯠꯂꯤꯕ ꯇꯔꯄꯣꯟꯁꯤ ꯃꯣꯏꯅ ꯁꯣꯜꯂꯤꯕ ꯂꯥꯏꯁꯣꯟ ꯌꯥꯝ ꯐꯖꯩ꯫ ꯑꯣꯡ ꯑꯥꯕ꯭ꯔꯍ꯭ꯃꯣ ꯚꯨꯕꯅ ꯂꯣꯀꯥ ꯗꯦꯕ ꯔꯤꯁꯤ ꯄꯤꯇ꯭ꯔꯤꯃꯥꯅꯕꯣ ꯇ꯭ꯔꯤꯄꯟꯇꯣ ꯄꯤꯇꯔꯥ ꯃꯍꯥꯗꯌꯪ ꯑꯇꯤꯇ ꯀꯨꯂꯀꯨꯇꯤꯅꯥꯡ ꯁꯞꯇ ꯗꯤꯄꯣ ꯄꯨꯅꯤꯕꯥꯁꯤ ꯃꯥꯌꯥ ꯗꯣꯠꯇꯦꯅꯣ ꯇꯨꯌꯦꯅꯣ ꯇ꯭ꯔꯤꯄꯟꯇꯣ ꯚꯨꯕꯅ ꯇ꯭ꯔꯌꯝ꯫ ꯄꯤꯇꯥ ꯁꯔꯒꯪ ꯄꯤꯇꯥ ꯙꯔꯃꯪ ꯄꯤꯇꯥ ꯍꯤ ꯄꯔꯃꯪ ꯇꯄꯣ ꯄꯤꯇꯔꯣ ꯄꯤꯇ꯭ꯔꯤꯃꯥꯄꯟꯅꯦ ꯄ꯭ꯔꯤꯌꯟꯇꯦ ꯁꯔꯕꯗꯦꯕꯇꯥ ꯍꯥꯏꯕꯁꯤꯅ ꯇꯔꯄꯣꯟ ꯃꯟꯇ꯭ꯔ ꯑꯣꯏꯅ ꯍꯤꯟꯗꯨꯅ ꯀꯠꯂꯤ꯫ ꯑꯗꯣ ꯑꯩꯈꯣꯏ ꯃꯤꯇꯩꯒꯤ ꯆꯠꯂꯕꯁꯤꯡꯅ ꯍꯧꯖꯤꯛ ꯆꯃꯝꯅꯕ ꯐꯥꯎꯏ꯫ ꯃꯣꯏꯒꯤꯗꯤ ꯑꯗꯨꯃꯥꯏꯅ ꯁꯣꯜꯂꯤꯅꯦ, ꯑꯩꯈꯣꯏꯗꯤ ꯀꯝꯗꯧꯅ ꯁꯣꯟꯒꯗꯒꯦ ꯍꯥꯏꯕꯁꯤ ꯃꯤꯇꯩ ꯃꯔꯨꯞꯇ ꯂꯩꯔꯕ ꯃꯤꯇꯩ ꯂꯥꯏꯅꯤꯡ ꯆꯠꯂꯕꯁꯤꯡꯅꯁꯨ 100ꯗ 100 100ꯅ ꯋꯥꯍꯪ ꯍꯪꯅꯔꯛꯏ ꯍꯧꯖꯤꯛ, ꯚꯥꯞ ꯇꯥꯅꯗꯕꯗꯒꯤ꯫ ꯃꯁꯤ ꯁꯣꯟꯕ ꯀꯔꯤꯁꯨ ꯂꯨꯗꯦ꯫ ꯃꯣꯏꯅ ꯁꯣꯜꯂꯤꯕꯗꯨꯗ ꯍꯥꯏꯔꯤꯕꯗꯨꯒꯤ ꯋꯥꯍꯟꯊꯣꯛꯇꯣ ꯑꯩꯈꯣꯏꯅ ꯈꯪꯉ ꯂꯣꯏꯔꯦ꯫ ꯃꯣꯏꯅ ꯁꯣꯜꯂꯤꯕꯗꯨꯗ ꯍꯥꯏꯔꯤꯗꯨ ꯀꯩꯁꯨ ꯅꯠꯇꯦ꯫ ꯂꯥꯏꯔꯩꯄꯥꯛꯇ, ꯇꯥꯏꯕꯪ ꯃꯤꯔꯝꯂꯦꯟꯗ, ꯇꯥꯏꯕꯪ ꯆꯥꯛꯇꯣꯟ ꯐꯤꯗꯣꯜ ꯂꯣꯝꯗꯅ, ꯄꯨꯟꯁꯤ ꯆꯦꯡꯖꯦꯜ ꯂꯣꯏꯗꯅ, ꯈꯝꯅꯨꯡ ꯁꯋꯥ ꯇꯥꯟꯈ꯭ꯔꯕ, ꯊꯕꯥ ꯃꯃꯩ ꯋꯥꯏꯈ꯭ꯔꯕ, ꯂꯥꯏꯔꯩꯄꯥꯛꯇ ꯂꯩꯈ꯭ꯔꯕ ꯏꯃꯥꯔꯣꯝꯒꯤ ꯄꯨꯔꯣꯟ ꯇꯔꯦꯠ, ꯏꯄꯥꯔꯣꯝꯒꯤ ꯄꯨꯔꯣꯟ ꯇꯔꯦꯠ, ꯄꯨꯔꯣꯟ 14, ꯑꯁꯤ ꯑꯅꯥ ꯄꯨꯝꯅꯃꯛ, ꯃꯄꯥ ꯂꯩꯇ꯭ꯔꯕ, ꯃꯃꯥ ꯂꯩꯇ꯭ꯔꯕ, ꯃꯆꯥ ꯂꯩꯍꯧꯗ꯭ꯔꯕ, ꯁꯤꯈꯤ ꯅꯥꯈꯤꯕ ꯄꯨꯝꯅꯃꯛ, ꯀꯠꯄꯤꯅꯕ ꯀꯅꯥ ꯂꯩꯇ꯭ꯔꯕ, ꯃꯤꯔꯣꯟ ꯄꯥꯗꯣꯜꯂꯕ ꯑꯁꯤ ꯑꯅꯥ ꯄꯨꯝꯅꯃꯛ, ꯃꯔꯨꯞ ꯃꯄꯥꯡ ꯂꯩꯈꯤꯗ꯭ꯔꯕ ꯀꯌꯥ, ꯂꯥꯏꯔꯩꯄꯥꯛꯇ ꯂꯩꯈ꯭ꯔꯤꯕ ꯊꯋꯥꯏ ꯄꯥꯟꯕ ꯄꯣꯠ ꯑꯁꯤ ꯄꯨꯝꯅꯃꯛꯀꯤ ꯅꯐꯝꯗ ꯀꯨꯝꯁꯤ ꯀꯧꯕ ꯀꯨꯝꯒꯤ ꯂꯥꯡꯕꯟ ꯊꯥꯅ ꯂꯥꯛꯄꯗ ꯆꯦꯡ ꯊꯣꯏꯗꯤꯡ ꯇꯤꯡꯊꯧ ꯍꯩ ꯂꯩ ꯈꯔꯗꯪ ꯂꯩꯈꯤꯗ꯭ꯔꯕ ꯊꯋꯥꯏꯁꯤꯡꯒꯤ ꯃꯐꯝꯗ ꯂꯥꯏꯖ ꯏꯔꯣꯟꯅꯨꯡꯗ ꯂꯩꯍꯨꯟ ꯇꯝꯖꯔꯤ, ꯅꯆꯥꯅ ꯅꯁꯨꯅ ꯀꯠꯂꯤꯕꯁꯤꯕꯨ ꯂꯧꯕꯤꯌꯨ, ꯆꯥꯕꯤꯌꯨ, ꯆꯤꯟꯕꯤꯌꯨ꯫ ꯅꯆꯥ ꯅꯁꯨ ꯄꯨꯝꯅꯃꯛꯄꯨ ꯄꯨꯟꯁꯤ ꯅꯨꯡꯁꯥꯡ ꯄꯤꯅꯕꯤꯔꯝꯃꯨ, ꯃꯤꯡꯊꯣꯏ ꯃꯤꯡꯆꯠ ꯄꯤꯅꯕꯤꯔꯝꯃꯨ꯫ ꯂꯥꯛꯀꯗꯕ ꯅꯣꯡꯃꯩ ꯀꯧꯕ ꯀꯨꯝꯗꯁꯨ, ꯅꯀꯨꯝ ꯀꯨꯝꯁꯨ ꯀꯨꯝꯀꯥꯎꯗ, ꯅꯊꯥ ꯊꯥꯁꯨ ꯊꯒꯥꯎꯗꯅ ꯑꯃꯨꯛꯀ ꯂꯥꯡꯕꯟ ꯂꯩꯍꯨꯟ ꯇꯝꯖꯒꯦ ꯍꯥꯏꯅ ꯈꯨꯔꯨꯝꯃꯒ ꯀꯠꯄꯅꯤꯅꯦ꯫ ꯀꯔꯤꯁꯨ ꯅꯠꯇꯦ ꯃꯁꯦ, ꯃꯣꯏꯅ ꯃꯣꯏ ꯃꯔꯣꯟꯗ ꯍꯥꯏꯕ, ꯑꯩꯈꯣꯏꯅ ꯑꯩꯈꯣꯏ ꯂꯣꯟꯗ ꯍꯥꯏꯕꯅꯤ꯫ ꯑꯗꯨꯒ ꯃꯁꯤꯗ ꯑꯩꯈꯣꯏꯅ ꯌꯥꯝ ꯋꯥꯔꯤꯕꯁꯦ, ꯉꯁꯥꯏꯒꯤ ꯑꯩꯈꯣꯏ ꯏꯃꯥꯗꯨꯗꯤ ꯃꯌꯥꯡ ꯃꯔꯣꯟ ꯍꯩꯖꯗꯦꯕ꯫ ꯀꯅꯥꯒꯨꯝꯕ ꯕꯪꯒꯥꯂꯤ ꯑꯃꯅ, "দিদি, আপনি কোথায় যাবেন?" ꯍꯪꯉꯤ꯫ ꯑꯩꯈꯣꯏ ꯏꯃꯥꯗꯨꯗꯤ ꯃꯔꯣꯟꯗꯨ ꯈꯪꯗ ꯀꯧ ꯃꯃꯤꯠ ꯃꯅꯥ ꯑꯣꯟꯈꯠꯇꯅ ꯃꯌꯥꯡꯗꯨ ꯌꯦꯡ ꯂꯩ꯫ ꯃꯌꯥꯡꯗꯨꯅ ꯈꯜꯂꯤ, "ꯀꯔꯤꯅꯣꯅꯦ ꯃꯁꯤ ꯅꯨꯄꯤꯁꯤ ꯃꯤꯅ ꯍꯪꯁꯨ ꯈꯨꯝꯗꯦꯅ꯫" "কি, আপনি কি বাইরা নাকি?" ꯑꯃꯨꯛ ꯍꯪꯉꯤ꯫ ꯑꯗꯨ ꯑꯃꯨꯛ ꯅꯥ ꯈꯔ ꯇꯥꯊꯤꯕ꯭ꯔꯥ ꯍꯥꯏꯅ꯫ ꯑꯃꯗꯨ ꯊꯧꯁꯥꯕꯤꯗꯦ, ꯑꯩꯈꯣꯏ ꯏꯃꯥꯗꯨ ꯈꯪꯗꯕꯅꯤꯅ꯫ ꯑꯗꯨꯝ ꯍꯥꯏꯅ ꯀꯗꯥꯏ ꯆꯠꯄꯤꯗꯧꯔꯤꯕꯅꯣ, ꯅꯥ ꯇꯥꯊꯤꯕ꯭ꯔꯥ ꯀꯥꯏꯅ ꯍꯪꯖꯔꯤꯕ ꯃꯌꯥꯡꯁꯤꯡꯗꯨꯅꯗꯤ ꯌꯥꯝ ꯕꯦꯕꯥꯔꯗ꯫ ꯑꯗꯨ ꯑꯩꯈꯣꯏ ꯏꯃꯥꯗꯨꯗꯤ ꯇꯨꯖꯨꯡꯗꯦ, ꯀꯔꯤꯝ ꯊꯧꯁꯥꯕꯤꯗꯦ, ꯀꯔꯤꯒꯤ ꯃꯔꯣꯟꯗꯨ ꯈꯪꯕꯤꯗꯕꯅꯤꯅ, ꯀꯔꯤꯕꯨ ꯀꯔꯤ ꯉꯥꯡꯖ ꯁꯥꯔꯤꯕ ꯍꯥꯏꯅ ꯑꯗꯨꯝ ꯊꯣꯡ ꯆꯠꯈ꯭ꯔꯦ꯫ ꯑꯗꯨꯃꯥꯏꯅ ꯃꯔꯣꯟ ꯈꯪꯗꯕꯤ ꯏꯃꯥꯗꯨꯗ ꯁꯤꯈ꯭ꯔ ꯃꯇꯨꯡꯗ ꯑꯩꯅ ꯇꯔꯄꯣꯟ ꯀꯠꯂꯤꯃꯦ ꯍꯥꯏꯗꯅ, "ꯑꯣꯡ ꯑ ꯕ꯭ꯔꯍ꯭ꯃꯣ ꯚꯨꯕꯅ ꯂꯣꯀ ꯗꯦꯕ ꯔꯤꯁꯤ ꯄꯤꯇ꯭ꯔꯤ ꯃꯥꯅꯕ" ꯀꯥꯏꯅ ꯀꯠꯂꯨꯕꯗꯨꯗ, "কোথায় যাবেন?" ꯍꯥꯏꯅ ꯏꯂꯥꯏ ꯂꯥꯏꯕ ꯃꯌꯥꯡ ꯃꯔꯣꯟꯅ ꯍꯪꯕꯗꯨꯐꯥꯎ ꯈꯪꯕ ꯉꯝꯗ꯭ꯔꯕꯤ ꯏꯃꯥꯗꯨꯗ ꯑꯩꯅ "ꯑ ꯕ꯭ꯔꯍ꯭ꯃꯣ ꯄꯤꯇ꯭ꯔꯤꯃꯥꯁ" ꯀꯥꯏꯅ ꯇꯧꯔꯨꯔꯒꯗꯤ ꯁꯪꯁꯀ꯭ꯔꯤꯠ ꯂꯨꯈ꯭ꯔꯗꯨꯕꯨ ꯑꯩꯈꯣꯏ ꯏꯃꯥꯅ ꯈꯪꯉꯝꯒꯗ꯭ꯔꯥꯕ? ꯃꯁꯤꯁꯨ ꯅꯩꯅꯅꯤꯡꯉꯥꯏ ꯑꯣꯏꯔꯤꯕꯅꯤ꯫ ꯕꯪꯒ꯭ꯂꯥ ꯃꯔꯣꯟꯐꯥꯎ ꯈꯪꯗ꯭ꯔꯕꯤ ꯏꯃꯥꯗꯨꯗ ꯑꯩꯅ ꯁꯪꯁꯀ꯭ꯔꯤꯠꯅ ꯀꯠꯁꯜꯂꯨꯕ ꯍꯥꯏꯕꯁꯦ ꯈꯪꯉꯝꯃꯔꯣꯏ꯫ ꯑꯩꯈꯣꯏ ꯏꯃꯥꯗꯣ ꯑꯩꯅ ꯀꯠꯂꯤꯗꯨ ꯆꯥꯔꯝꯃꯔꯣꯏꯗꯕ ꯄꯣꯠꯅꯤ꯫ ꯃꯁꯤ ꯑꯩ ꯋꯥꯈꯜꯅ ꯁꯨꯡꯌꯥ ꯌꯥꯗꯦ꯫ ꯃꯁꯤꯅꯤ ꯑꯩꯅ ꯃꯔꯨ ꯑꯣꯏꯅ ꯊꯝꯖꯅꯤꯡꯉꯤꯁꯤ꯫ ꯃꯁꯤꯇ ꯅꯠꯇꯅ ꯑꯁꯤꯃꯁꯨ ꯆꯥꯎꯈ꯭ꯔꯕ ꯑꯁꯣꯏꯕ ꯑꯃꯅꯦ ꯑꯩꯅ ꯍꯥꯏꯖꯒꯦ꯫ ꯑꯗꯨꯅ ꯑꯁꯨꯃꯥꯏꯅ ꯇꯧꯗꯅ ꯇꯔꯄꯣꯟ ꯀꯠꯄꯁꯤꯃꯗꯤ ꯐꯔꯦ, ꯑꯩꯈꯣꯏꯒꯤꯅ ꯂꯥꯡꯕꯟꯒꯤ ꯂꯩꯍꯨꯟ, ꯕꯪꯒꯥꯂꯤꯒꯤꯅ ꯇꯔꯄꯣꯟ, ꯍꯤꯟꯗꯨ ꯑꯣꯏꯔꯨꯕꯒꯤ ꯃꯥꯟꯅꯔꯁꯤ꯫ ꯑꯗꯨ ꯅꯠꯇꯕꯗ ꯎꯁꯣꯞ ꯑꯃ ꯂꯥꯛꯏ ꯑꯩꯈꯣꯏꯒꯤ꯫ 15ꯅꯤ, ꯄꯨꯔꯅꯤꯃꯥꯗꯒꯤ ꯍꯧꯔꯒ ꯊꯥꯁꯤꯗ ꯂꯣꯏꯕ ꯅꯨꯃꯤꯠ 15ꯅꯤꯒꯤ ꯎꯁꯣꯞ꯫ ꯃꯁꯤ ꯃꯤꯇꯩ ꯃꯔꯨꯞ ꯀꯥꯡꯕꯨꯅ ꯀꯔꯦꯝ ꯀꯊꯥꯏ ꯍꯧꯔꯛꯑꯦ, ꯃꯣꯏꯗꯣ ꯆꯥꯛ ꯈꯨꯂꯪꯅꯦ ꯍꯥꯏꯗꯅ꯫ ꯍꯤꯟꯗꯨ ꯀꯥꯡꯕꯨꯅ ꯇꯥꯕꯗꯗꯤ ꯄꯪꯆꯥꯛ ꯆꯥꯛꯄ, ꯄꯪꯁꯥꯎ ꯁꯥꯎꯅꯤꯡꯕ꯫ ꯍꯥꯏꯔꯤꯗꯨꯃꯛꯀꯤ ꯂꯥꯟꯕꯃꯛꯇꯤ ꯅꯠꯇ꯭ꯔꯤ, ꯃꯁꯤꯗꯤ ꯆꯥꯛ ꯈꯨꯂꯪ ꯍꯥꯏꯗꯨꯃ ꯍꯦꯛ ꯑꯣꯏꯔꯤꯕꯅꯤ꯫ ꯃꯔꯝꯗꯤ ꯙꯔꯃꯒꯤ ꯃꯅꯨꯡꯗꯨꯗ ꯎꯁꯣꯞ ꯇꯧꯕ ꯍꯥꯏꯁꯤ ꯂꯩꯇꯦꯕ꯫ ꯕꯪꯒꯥꯂꯤꯁꯤꯡꯅ ꯇꯧꯗꯦ꯫ ꯑꯩꯈꯣꯏꯗꯤ ꯕꯪꯒꯥꯂꯤꯗꯤ ꯇꯥꯡꯕꯅꯤ ꯍꯤꯟꯗꯨꯁꯦ꯫ ꯍꯤꯟꯗꯨ ꯃꯄꯨꯡ ꯑꯣꯏꯔꯤꯕ ꯆꯠꯂꯤꯕ ꯃꯣꯏꯅꯗꯤ ꯇꯧꯗ꯭ꯔꯒ ꯇꯥꯡꯊꯕ ꯑꯩꯈꯣꯏꯅ ꯀꯃꯥꯏꯅ ꯇꯧꯔꯤꯕꯅꯣꯕ? ꯑꯩꯈꯣꯏꯅ ꯀꯌꯥꯝ ꯍꯩꯔꯨꯔꯒꯦ ꯁꯤꯅꯤ꯫ ꯃꯣꯏꯅ ꯆꯠꯂꯤꯗꯨꯅ ꯀꯌꯥꯝ ꯆꯨꯝꯈ꯭ꯔꯕ, ꯑꯩꯈꯣꯏꯅ ꯆꯠꯂꯤꯁꯤꯅ ꯀꯌꯥꯝ ꯂꯥꯟꯈ꯭ꯔꯕ, ꯅꯠꯇ꯭ꯔꯒ ꯑꯩꯈꯣꯏꯁꯤꯅ ꯀꯌꯥꯝ ꯆꯨꯝꯃꯕ, ꯃꯣꯏꯗꯨꯅ ꯀꯌꯥꯝ ꯂꯥꯜꯂꯤꯕ, ꯁꯤꯅꯤꯗ ꯅꯩꯅꯅꯤꯡꯉꯥꯏ ꯑꯣꯏꯔꯤꯁꯦ꯫ ꯃꯁꯤ ꯑꯃꯨꯛ ꯀꯃꯥꯏꯅ ꯇꯧꯔꯤ? ꯑꯩꯈꯣꯏꯅ ꯕ꯭ꯔꯥꯍꯃꯟꯁꯤꯡꯗ ꯍꯪꯖꯔꯨꯀꯥꯟꯗ, ꯑꯩꯒ ꯃꯌꯥꯡꯁꯤꯡꯅꯗꯤ ꯆꯠꯇꯦ, ꯑꯩꯈꯣꯏ ꯃꯤꯇꯩꯁꯤꯡꯅ ꯆꯠꯂꯤꯁꯤꯅ ꯄꯟꯗꯤꯠꯁꯤꯡꯗ ꯍꯪꯖꯕꯗ ꯆꯠꯂꯤꯁꯤꯅ ꯀꯔꯤꯅꯣ ꯍꯥꯏꯗꯅ ꯍꯪꯕ ꯃꯇꯝꯗ ꯃꯣꯏꯅ ꯀꯔꯤ ꯍꯥꯏꯒꯦ ꯍꯥꯏꯕꯨ, ꯑꯩꯈꯣꯏꯒꯤ ꯍꯤꯟꯗꯨꯒꯤ ꯕꯦꯗꯁꯤ ꯔꯤꯛ, ꯖꯖꯨꯔ, ꯁꯥꯝ, ꯑꯊꯔꯕ ꯍꯥꯏꯗꯅ ꯕꯦꯗ ꯃꯔꯤꯅꯤ꯫ ꯑꯗꯨꯅ ꯑꯩꯈꯣꯏꯅ ꯆꯠꯂꯤꯕ ꯕꯦꯗꯁꯤ ꯁꯥꯝ ꯕꯦꯗꯅꯤ, ꯕꯪꯒꯥꯂꯤꯁꯤꯡꯅ ꯆꯠꯂꯤꯕꯁꯤꯅ ꯔꯤꯛ ꯕꯦꯗꯅꯤ꯫ ꯕꯦꯗ ꯃꯥꯟꯅꯗꯕꯒꯤ ꯃꯑꯣꯡ ꯃꯇꯧ ꯈꯔ ꯈꯦꯠꯅꯩꯁꯤꯅꯤ ꯃꯣꯏ ꯍꯥꯏꯁꯤ꯫ ꯐꯔꯦꯅꯦ, ꯑꯗꯨꯗꯤ ꯇꯥꯏꯕꯪ ꯃꯥꯂꯦꯝꯁꯤꯗ, ꯄ꯭ꯔꯤꯊꯤꯕꯤꯁꯤꯗ, ꯍꯤꯟꯗꯨꯅ ꯂꯩꯕ ꯂꯝꯁꯤꯗ ꯁꯥꯝ ꯕꯦꯗ ꯆꯠꯂꯤꯁꯤꯕꯨ ꯃꯤꯇꯩ ꯑꯩꯈꯣꯏꯇꯔ ꯍꯥꯏꯕ? ꯑꯇꯩ ꯑꯇꯩ ꯑꯖꯣꯙ꯭ꯌꯥ ꯂꯩꯄꯥꯛꯇ ꯆꯠꯂꯤꯗꯣ ꯍꯤꯟꯗꯨꯅꯤ, ꯑꯁꯣꯝꯗ ꯈꯥ ꯚꯥꯔꯠꯇ ꯆꯠꯂꯤꯁꯤ ꯍꯤꯟꯗꯨꯅꯤ, ꯑꯋꯥꯡ ꯚꯥꯔꯠꯇ ꯆꯠꯂꯤꯁꯨ ꯍꯤꯟꯗꯨꯅꯤ, ꯅꯣꯡꯆꯨꯞ ꯚꯥꯔꯠꯇ ꯆꯠꯂꯤꯁꯨ ꯍꯤꯟꯗꯨꯅꯤ꯫ ꯑꯩꯈꯣꯏꯒꯤ ꯚꯥꯔꯠꯁꯦ ꯇꯥꯡꯀꯛ ꯃꯉꯥ ꯊꯣꯛꯅ ꯈꯥꯏꯔꯤꯅꯤ꯫ ꯀꯔꯝꯍꯥꯏꯅ ꯈꯥꯏ? ꯎꯠꯇꯣꯔꯥꯟꯆꯣꯜ, ꯗꯣꯛꯈꯤꯅꯥꯟꯆꯣꯜ, ꯄꯣꯁꯆꯤꯃꯥꯟꯆꯣꯜ, ꯄꯨꯔꯕꯥꯟꯆꯣꯜ, ꯃꯣꯙ꯭ꯌꯃꯥꯟꯆꯣꯜ ꯍꯥꯏꯅ ꯃꯉꯥ ꯊꯣꯛꯅ ꯈꯥꯏꯗꯣꯛꯏ꯫ ꯈꯥꯏꯗꯣꯛꯏꯕ ꯚꯥꯔꯠꯀꯤ ꯇꯥꯡꯀꯛ ꯃꯉꯥ, ꯄꯤꯁ ꯃꯉꯥ ꯊꯣꯛꯅ ꯈꯥꯏꯔꯤꯕ ꯚꯥꯔꯠꯀꯤ ꯂꯝꯗꯝꯁꯤꯗꯅꯦ, ꯑꯌꯥꯝꯕ ꯂꯣꯏꯅ ꯍꯤꯟꯗꯨꯅꯤ꯫ ꯃꯁꯤꯗ ꯌꯥꯜꯂꯤꯕꯁꯤ ꯏꯁꯂꯥꯝ ꯈꯔ, ꯈ꯭ꯔꯤꯁꯇꯤꯌꯥꯟ ꯈꯔ ꯌꯥꯜꯂꯤ, ꯑꯗꯨꯕꯨ ꯉꯩ ꯉꯥꯏ ꯑꯌꯥꯝꯕ ꯃꯄꯨꯡ ꯑꯣꯏꯕ ꯍꯤꯟꯗꯨ ꯉꯥꯛꯇꯅꯤ꯫ ꯑꯗꯨꯒ ꯂꯩꯔꯤꯕ ꯍꯤꯟꯗꯨꯁꯤꯡꯗꯨꯕꯨ ꯁꯥꯝ ꯕꯦꯗ ꯆꯠꯄ ꯑꯇꯩ ꯑꯝꯇ ꯌꯥꯎꯗ꯭ꯔꯕ꯭ꯔꯥ ꯍꯥꯏꯕ? ꯑꯩꯈꯣꯏ ꯃꯤꯇꯩꯇꯔꯥ ꯍꯥꯏꯕ ꯁꯥꯝ ꯕꯦꯗ ꯆꯠꯂꯤꯁꯦ? ꯃꯁꯤꯅꯤ ꯑꯩꯈꯣꯏ ꯅꯩꯅꯗꯣꯔꯤꯁꯦ꯫ ꯑꯗꯨ ꯁꯥꯝ ꯕꯦꯗ ꯆꯠꯄ ꯃꯌꯥꯝ ꯑꯃ ꯂꯩ꯫ ꯁꯥꯝ ꯕꯦꯗ ꯆꯠꯄ ꯃꯌꯥꯝꯗꯣ ꯇꯔꯄꯣꯟ ꯎꯁꯣꯞ ꯇꯧꯗꯦ, ꯀꯥꯡ ꯄꯥꯂꯤ ꯖꯣꯏꯗꯦꯕ ꯇꯧꯗꯦ꯫ ꯃꯁꯤ ꯃꯣꯏꯅ ꯇꯧꯗꯕꯗꯣ ꯑꯩꯈꯣꯏꯅ ꯇꯧꯁꯜꯂꯦ꯫ ꯑꯗꯨꯗꯤ ꯃꯣꯏ ꯁꯦꯡꯅ ꯍꯤꯟꯗꯨ ꯑꯁꯦꯡꯕ ꯀꯥꯡꯕꯨꯁꯤꯡꯗꯨꯅ ꯑꯩꯈꯣꯏ ꯆꯠꯂꯤꯕ ꯂꯤꯆꯠ ꯁꯥꯖꯠ, ꯑꯩꯈꯣꯏꯅ ꯇꯧꯔꯤꯕ ꯊꯧꯑꯣꯡ ꯊꯧꯗꯣꯛꯁꯤ ꯎꯕ ꯃꯇꯝꯗ ꯃꯣꯏꯗꯤ ꯌꯥꯝꯅ ꯅꯣꯛꯅꯤꯡꯉꯤ, ꯃꯣꯏ ꯌꯥꯝ ꯅꯣꯛꯅꯔꯤꯖꯥꯠꯅꯤ꯫ ꯑꯗꯣ ꯑꯩꯈꯣꯏꯅꯗꯤ ꯉꯝꯃꯝꯅꯤ, ꯁꯦꯡꯉꯝꯅꯤ, ꯑꯩꯈꯣꯏꯅ ꯇꯧꯔꯤꯁꯦ ꯂꯨꯔꯝꯅꯤ, ꯐꯖꯔꯝꯅꯤ ꯍꯥꯏꯅ ꯇꯧꯖꯔꯤꯕ ꯑꯁꯦꯡꯕ ꯀꯥꯡꯕꯨꯗꯨꯅꯤ ꯎꯕꯗ ꯀꯔꯤꯅꯣꯅꯦ ꯃꯣꯏꯅ ꯇꯧꯔꯤꯁꯤꯕꯨ? ꯂꯥꯏꯔꯤꯛꯇꯁꯨ ꯍꯥꯏꯔꯝꯗꯕ, ꯙꯔꯃꯅꯁꯨ ꯇꯧꯗꯕ ꯄꯨꯝꯅꯃꯛꯇ ꯃꯩꯇꯩ ꯍꯥꯏꯁꯤꯅ ꯇꯧ ꯁꯥꯔꯤꯁꯦ꯫ ꯑꯗꯩ ꯃꯣꯏꯒꯤꯗꯤ ꯃꯣꯏꯒꯤ ꯃꯤꯇꯩꯒꯤ ꯆꯠꯅꯕꯤ ꯑꯣꯏꯔ ꯃꯥꯜꯂꯦ ꯑꯗꯨꯝ ꯈꯟꯗꯣꯛꯑ ꯑꯗꯨꯝ ꯂꯩꯕꯗꯨꯅꯦꯕ꯫ ꯃꯁꯤꯅꯤ ꯑꯩꯈꯣꯏꯗ ꯌꯥꯝ ꯅꯨꯡꯉꯥꯏꯖꯗꯕꯁꯦ꯫ ꯑꯁꯤꯃꯁꯨ ꯇꯥꯡꯀꯛ ꯑꯃ ꯊꯝꯖꯒꯦ꯫ ꯑꯗꯨꯒ ꯑꯩꯅ ꯌꯥꯝ ꯅꯨꯡꯉꯥꯏꯇꯕ, ꯑꯩꯅ ꯈꯨꯝꯕꯗ ꯋꯥꯕ ꯄꯥꯎꯈꯨꯝ ꯑꯃ, ꯉꯁꯤꯗꯒꯤꯅ ꯆꯍꯤ 7-8 ꯃꯃꯥꯡꯗ ꯄꯥꯎꯈꯨꯝ ꯑꯃ, ꯏꯂꯥꯏ ꯂꯥꯏꯕ ꯄꯥꯎꯈꯨꯝꯅꯤ, ꯍꯥꯎ ꯅꯨꯄꯤ ꯑꯃꯅ ꯍꯪꯕ꯫ ꯑꯩ ꯏꯆꯦ ꯅꯤꯄꯥ ꯑꯃ ꯁꯤ꯫ ꯏꯆꯦ ꯅꯤꯄꯥ ꯍꯥꯏꯁꯦ ꯑꯩꯈꯣꯏ ꯃꯥꯃꯁꯤꯡꯒꯤ ꯃꯆꯥꯅꯤ꯫ ꯃꯥꯁꯦ ꯒꯥꯔꯤ ꯑꯦꯛꯁꯤꯗꯦꯟ ꯇꯧꯅ ꯁꯤꯕꯅꯤ꯫ ꯁꯤꯕꯁꯦ, ꯃꯥꯁꯦ ꯑꯩꯈꯣꯏꯒꯤ ꯒꯨꯋꯥꯍꯥꯇꯤ ꯂꯥꯏꯟꯗ ꯁꯤꯕꯅꯤ꯫ ꯁꯤꯔꯒ ꯑꯁꯤꯕ ꯍꯛꯆꯥꯡꯁꯤ ꯄꯨꯔꯛꯅ ꯖꯤꯔꯤꯗ ꯌꯧꯔꯦ꯫ ꯃꯌꯨꯝꯗ ꯃꯥꯏ ꯁꯨꯃꯥꯡꯗ ꯑꯁꯤꯕ ꯈꯥꯡꯉꯦꯅ ꯇꯧꯗꯅ ꯃꯥ ꯄꯣꯠꯂꯣꯏꯗꯅ ꯃꯥꯒꯤ ꯍꯧꯅꯕꯤ ꯃꯇꯨꯡ ꯏꯟꯅ ꯁ꯭ꯔꯥꯙ ꯀꯔꯃ ꯇꯧꯔꯦ꯫ ꯃꯥꯏ ꯁꯣꯔꯥꯠ ꯅꯨꯃꯤꯠꯁꯤꯗꯤ ꯏꯁꯩ ꯁꯛꯄꯁꯤꯡꯗꯨꯅ ꯉꯁꯥꯏꯒꯤ ꯕꯪꯒ꯭ꯂꯥꯒꯤ ꯏꯁꯩ ꯃꯌꯥꯝꯗꯨ ꯁꯛꯏ꯫ ꯃꯗꯨꯗ ꯃꯣꯏꯒꯤ ꯑꯋꯥꯡ ꯊꯪꯕꯗꯨꯗ ꯍꯥꯎ ꯅꯨꯄꯤ ꯗꯨꯀꯥꯟ ꯐꯝꯕꯤ ꯑꯃ ꯂꯩ꯫ ꯗꯨꯀꯥꯟ ꯐꯝꯕꯤ ꯍꯥꯎ ꯅꯨꯄꯤꯁꯤꯅ ꯑꯩꯉꯣꯟꯗ ꯍꯥꯏ, "ꯀꯔꯤꯅꯣꯅꯦ, ꯉꯁꯥꯏ ꯅꯣꯏꯒꯤ ꯑꯉꯥꯡꯗꯨ ꯁꯤꯕꯗꯣ, ꯁꯤꯕꯗꯨꯁꯨ ꯃꯤꯇꯩꯅꯤꯀꯣ, ꯑꯗꯨ ꯅꯣꯏ ꯇꯤꯜꯂꯤꯕꯗꯨꯁꯨ ꯃꯤꯇꯩ ꯉꯥꯛꯇ ꯑꯗꯨꯝ ꯇꯤꯟꯕꯅꯤ, ꯑꯗꯨ ꯏꯁꯩꯗꯤ ꯃꯌꯥꯡ ꯃꯔꯣꯟ ꯉꯥꯛꯇ ꯁꯛꯄꯁꯤꯕꯨ ꯀꯔꯤ ꯃꯔꯝꯒꯤꯅꯣꯅꯦ?" ꯑꯩꯉꯣꯟꯗ ꯍꯪꯉꯤ꯫ ꯃꯥꯏ ꯋꯥꯍꯪꯒꯤ ꯄꯥꯎꯈꯨꯝꯁꯤ ꯑꯩꯉꯣꯟꯗ ꯈꯨꯝꯅꯤꯡꯉꯥꯏ ꯂꯩꯇꯦꯕ꯫ ꯑꯩ ꯋꯥꯈꯜꯁꯤꯁꯨ ꯏꯁꯨ ꯏꯀꯥꯏ, ꯅꯨꯡꯁꯨ ꯅꯨꯡꯉꯥꯏꯇꯦ꯫ ꯑꯗꯨ ꯃꯤ ꯋꯥ ꯑꯃ ꯍꯪꯉꯤꯃꯤꯅ ꯈꯨꯝꯗꯕꯗꯤ ꯌꯥꯗꯕꯅꯤꯅ, "ꯃꯁꯤ ꯀꯩꯅꯣꯅꯤꯗ ꯏꯆꯦ, ꯃꯣꯏꯒꯤ ꯍꯤꯟꯗꯨ ꯍꯥꯏꯗꯨꯅꯤ" ꯍꯥꯏꯅ ꯈꯨꯝꯃꯝꯃꯦ ꯑꯩꯅ꯫ ꯍꯥꯎ ꯅꯨꯄꯤꯗꯨꯅ ꯐꯥꯎ ꯉꯛꯏꯑꯕ ꯇꯧꯔꯤ ꯃꯑꯣꯡꯗꯣ꯫ ꯉꯛꯐꯝꯁꯨ ꯊꯣꯛꯏꯕ꯫ ꯁꯤꯔꯤꯕꯗꯨ ꯃꯤꯇꯩ, ꯇꯤꯜꯂꯤꯕꯗꯨꯁꯨ ꯃꯤꯇꯩ ꯉꯥꯛꯇ, ꯁꯛꯏꯕꯅ ꯃꯌꯥꯡꯂꯣꯟ, ꯑꯗꯨꯒꯕꯨ ꯉꯛꯇ ꯍꯧꯅꯕ꯭ꯔꯥꯕ? ꯑꯗꯨ ꯃꯗꯨꯒꯤ ꯍꯥꯏꯔꯨꯔꯕꯗꯤ ꯈ꯭ꯔꯤꯁꯇꯤꯌꯥꯟ ꯙꯔꯃꯁꯦ ꯑꯩ ꯊꯥꯒꯠꯂꯤ꯫ ꯈ꯭ꯔꯤꯁꯇꯤꯌꯥꯟꯕꯨ ꯑꯩ ꯊꯥꯒꯠꯇꯕ ꯉꯝꯗꯦ꯫ ꯀꯔꯤꯒꯤ ꯉꯝꯗꯦ ꯍꯥꯏꯔꯒꯗꯤ, ꯈ꯭ꯔꯤꯁꯇꯤꯌꯥꯟꯗꯤ ꯃꯥꯔ ꯀꯥꯡꯕꯨꯅ ꯈ꯭ꯔꯤꯁꯇꯤꯌꯥꯟ ꯆꯪꯉꯨ, ꯃꯥꯔ ꯃꯔꯣꯟꯅ ꯑꯗꯨꯝ ꯁꯣꯜꯂꯤ꯫ ꯀꯕꯨꯏ ꯀꯥꯡꯕꯨ ꯈ꯭ꯔꯤꯁꯇꯤꯌꯥꯟ ꯑꯣꯏꯌꯨ, ꯀꯕꯨꯏ ꯃꯔꯣꯟꯅ ꯑꯗꯨꯝ ꯁꯣꯜꯂꯤ꯫ ꯕꯪꯒꯥꯂꯤ ꯈ꯭ꯔꯤꯁꯇꯤꯌꯥꯟ ꯑꯣꯏꯔꯦꯗꯅ ꯕꯪꯒꯥꯂꯤ ꯃꯔꯣꯟꯅ ꯑꯗꯨꯝ ꯁꯣꯜꯂꯤ꯫ ꯃꯤꯇꯩ ꯈ꯭ꯔꯤꯁꯇꯤꯌꯥꯟ ꯑꯣꯏꯔꯦꯗꯅ ꯃꯤꯇꯩ ꯃꯔꯣꯟꯅ ꯑꯗꯨꯝ ꯁꯣꯜꯂꯤ꯫ ꯂꯣꯟꯗ ꯃꯅꯤꯡ ꯇꯝꯍꯜꯂꯤ꯫ ꯂꯣꯟꯗꯣ ꯃꯈꯣꯏꯒꯤ ꯙꯔꯃꯅ ꯅꯪ ꯑꯩꯈꯣꯏꯒꯤ ꯂꯣꯟꯁꯦ ꯍꯥꯏꯒꯗꯕꯅꯤ, ꯁꯣꯟꯒꯗꯕꯅꯤ ꯍꯥꯏꯕ ꯄꯤꯗꯦꯕ꯫ ꯃꯥꯏ ꯃꯥꯏ ꯖꯥꯇꯤꯗꯨꯒꯤ ꯙꯔꯃꯗꯨꯇꯕꯨ ꯆꯠꯂꯕꯗꯤ ꯃꯥꯏ ꯃꯥꯏ ꯖꯥꯇꯤꯗꯨꯒꯤ ꯃꯥꯏ ꯃꯥꯏ ꯃꯃꯥ ꯂꯣꯟꯗ ꯃꯅꯤꯡ ꯇꯝꯅ ꯁꯣꯟꯕꯒꯤ ꯑꯌꯥꯕ ꯈ꯭ꯔꯤꯁꯇꯤꯌꯥꯟ ꯙꯔꯃꯅ ꯄꯤꯊꯣꯛꯏ꯫ ꯃꯔꯝ ꯑꯗꯨꯅ ꯈ꯭ꯔꯤꯁꯇꯤꯌꯥꯟ ꯙꯔꯃꯁꯤ ꯑꯩꯅ ꯈꯟꯖꯕꯗ ꯈ꯭ꯔꯤꯁꯇꯤꯌꯥꯟꯒꯤ ꯋꯥꯈꯜꯂꯣꯟꯁꯤꯗꯤ ꯄꯨꯛꯆꯦꯜ ꯆꯥꯎꯏ, ꯑꯗꯨꯒ ꯃꯣꯏꯒꯤ ꯋꯥꯈꯜꯂꯣꯟꯁꯤ ꯊꯥꯛ ꯋꯥꯡꯉꯤ ꯍꯥꯏꯅ ꯂꯧꯏ꯫ ꯑꯗꯨꯒ ꯍꯤꯟꯗꯨꯒꯤꯗꯤ ꯌꯥꯝꯅ ꯅꯦꯝꯕ ꯋꯥꯈꯜꯂꯣꯟ ꯈꯔ ꯂꯩ꯫ ꯍꯤꯟꯗꯨꯁꯤ ꯌꯥꯝꯅ ꯊꯥꯛ ꯅꯦꯝꯕꯅꯤ꯫ ꯁꯦꯡꯅꯗꯤ ꯃꯁꯤ ꯙꯔꯃ ꯕꯤꯔꯨꯙꯤꯅꯤ ꯍꯥꯏꯅꯤ ꯑꯩꯕꯨ꯫ ꯙꯔꯃ ꯑꯃꯒꯤ ꯃꯥꯌꯣꯛꯇ ꯉꯥꯡꯕꯅꯤ ꯍꯥꯏꯅꯤ꯫ ꯃꯥꯌꯣꯛꯇ ꯉꯥꯡꯕꯗꯤ ꯅꯠꯇꯦ, ꯁꯦꯡꯅ ꯃꯣꯏꯅ ꯇꯧꯕꯗꯨ ꯍꯥꯏꯖꯕꯩ ꯋꯥꯅꯤ꯫ ꯇꯧꯗꯕ ꯑꯣꯏꯔꯒꯗꯤ ꯑꯩ ꯍꯧꯖꯤꯛꯁꯨ ꯐꯥꯔꯒ, ꯊꯅꯥꯅ ꯐꯥꯔꯒ ꯂꯣꯀꯞꯇ ꯖꯦꯜꯗ ꯄꯨꯁꯟꯕꯁꯨ ꯌꯥꯔꯤꯕꯖꯥꯠꯅꯤ꯫ ꯑꯗꯣ ꯄꯨꯁꯟꯕꯒꯤ ꯃꯇꯤꯛꯁꯨ ꯂꯩꯇꯦ꯫ ꯇꯧꯔꯤꯕꯗꯨ ꯍꯥꯏꯕꯅꯤ, ꯇꯧꯗꯕ ꯍꯥꯏꯕ ꯅꯠꯇꯦ꯫ ꯍꯤꯟꯗꯨꯃꯨꯛ ꯊꯥꯛ ꯅꯦꯝꯕ ꯙꯔꯃ ꯂꯩꯇꯦ꯫ ꯀꯔꯤꯒꯤ ꯂꯩꯇꯦ? ꯊꯥꯛ ꯅꯦꯝꯕ ꯍꯥꯏꯗꯤ ꯙꯔꯃꯗꯨ, ꯃꯥꯒꯤ ꯙꯔꯃꯗꯨꯒꯤ ꯐꯤꯂꯣꯁꯣꯐꯤ ꯅꯦꯝꯕ ꯅꯠꯇꯕ, ꯃꯣꯏꯒꯤ ꯂꯣꯟꯆꯠ ꯁꯥꯖꯠꯇꯨ ꯅꯦꯝꯕ꯫ ꯀꯔꯤ ꯍꯥꯏꯅ ꯅꯦꯝꯃꯦ? ꯍꯤꯟꯗꯨꯁꯤꯗ ꯇꯧꯔꯤꯁꯤ ꯕ꯭ꯔꯥꯍꯃꯣꯟ, ꯈꯦꯇ꯭ꯔꯤ, ꯕꯩꯁ꯭ꯌ, ꯁꯨꯗ꯭ꯔ ꯍꯥꯏꯗꯤ ꯃꯔꯤ ꯈꯥꯏꯗꯣꯛꯑꯦ꯫ ꯉꯁꯥꯏ ꯃꯃꯥ ꯃꯅꯥ ꯇꯧꯕꯗꯨꯒꯨꯝ ꯖꯥꯠꯅꯤ ꯁꯤꯁꯨ꯫ ꯕ꯭ꯔꯥꯍꯃꯣꯟ, ꯈꯦꯇ꯭ꯔꯤ, ꯕꯩꯁ꯭ꯌ, ꯁꯨꯗ꯭ꯔ ꯍꯥꯏꯗꯅ ꯃꯔꯤ ꯊꯣꯛꯅ ꯈꯥꯏꯗꯣꯛꯑꯦ, ꯖꯥꯠ ꯃꯔꯤ, ꯁꯝꯄ꯭ꯔꯗꯥ, ꯆꯥꯔꯤ ꯁꯝꯄ꯭ꯔꯗꯥ ꯍꯥꯏꯔꯒ ꯈꯪꯉꯤ꯫ ꯑꯗꯣ ꯃꯣꯏꯒꯤ ꯈ꯭ꯋꯥꯏꯗꯒꯤ ꯑꯋꯥꯡꯕ ꯊꯥꯛꯁꯤ ꯀꯅꯥꯅ ꯑꯣꯏꯔꯦ? ꯕ꯭ꯔꯥꯍꯃꯟꯅ ꯑꯣꯏꯔꯦ꯫ ꯑꯗꯨꯗꯒꯤ ꯑꯅꯤꯁꯨꯕ ꯁꯦꯀꯦꯟ ꯀ꯭ꯂꯥꯁꯁꯤ, ꯑꯅꯤꯁꯨꯕꯁꯤ ꯀꯅꯥꯅ ꯑꯣꯏꯔꯦ? ꯈꯦꯇ꯭ꯔꯤꯅ ꯑꯣꯏꯔꯦ꯫ ꯑꯗꯨꯗꯒꯤ ꯑꯍꯨꯝꯁꯨꯕꯁꯤꯅ ꯕꯩꯁꯅ ꯑꯣꯏꯔꯦ, ꯃꯔꯤꯁꯨꯕꯁꯤꯅ ꯁꯨꯗ꯭ꯔꯅ ꯑꯣꯏꯔꯦ꯫ ꯁꯨꯗ꯭ꯔꯁꯦ ꯍꯔꯤꯖꯟꯒ ꯍꯥꯏꯔꯤꯁꯤꯅꯤ꯫ ꯑꯗꯨꯅ ꯑꯁꯤꯒꯤ ꯑꯍꯨꯝꯁꯨꯕ, ꯃꯔꯤꯁꯨꯕ ꯀ꯭ꯂꯥꯁꯀꯤ ꯃꯤꯑꯣꯏꯕꯁꯤꯡꯁꯦ, ꯃꯁꯤ ꯇꯥꯏꯕꯪ ꯃꯤꯅꯤ, ꯏꯁꯣꯔꯒꯤ ꯈꯨꯠꯁꯦꯝ ꯉꯥꯛꯇꯅꯤ, ꯆꯞ ꯃꯥꯟꯅꯔꯤꯕꯅꯤ, ꯀꯩꯁꯨ ꯈꯦꯠꯅꯕ ꯅꯠꯇꯦ꯫ ꯃꯣꯏꯅ ꯖꯥꯠꯇ, ꯕꯔꯅꯗ ꯈꯥꯏꯗꯣꯛꯇꯅ, ꯁ꯭ꯔꯦꯅꯤ ꯃꯥꯟꯅꯍꯟꯗꯗꯅ, ꯃꯁꯤ ꯑꯅꯦꯝꯕ, ꯑꯋꯥꯡꯕ, ꯌꯥꯝ ꯅꯦꯝꯕ, ꯌꯥꯝ ꯋꯥꯡꯕ, ꯈꯪꯋꯥꯡ ꯋꯥꯡꯕ, ꯈꯪꯅꯦꯝ ꯅꯦꯝꯕ, ꯈꯪꯆꯥꯎ ꯆꯥꯎꯕ, ꯈꯪꯄꯤꯛ ꯄꯤꯛꯄ ꯀꯥꯏꯅ ꯈꯥꯏꯗꯣꯛꯇꯅ, ꯃꯔꯤ ꯊꯣꯛꯅ ꯈꯥꯏꯗꯣꯛꯑꯒ ꯁꯨꯗ꯭ꯔ ꯀꯥꯡꯕꯨꯁꯤꯡꯁꯤꯕꯨ ꯇꯣꯉꯥꯟꯅ ꯍꯤꯟꯗꯨꯅ ꯏꯟꯊꯣꯛꯅ ꯊꯝꯕꯤ ꯉꯜꯂꯤꯉꯩ ꯃꯇꯝꯗ꯫ ꯍꯧꯖꯤꯛ ꯐꯥꯎꯗꯁꯨ ꯁꯨꯗ꯭ꯔ ꯀꯥꯡꯕꯨ, ꯁꯨꯗ꯭ꯔ ꯕꯔꯅꯁꯤꯡꯁꯤ ꯍꯤꯟꯗꯨꯅ ꯁꯤꯡꯊꯥꯅꯗ꯭ꯔꯤꯕꯅꯤ꯫ ꯑꯗꯨꯕꯨ ꯍꯧꯖꯤꯛꯇꯤ ꯈꯔ ꯈꯔ ꯃꯁꯛ ꯈꯪꯅꯔꯛꯑꯦ ꯍꯥꯏꯕ ꯇꯥꯔꯦ꯫ ꯍꯥꯟꯅꯗꯤ ꯀꯃꯥꯏꯅ ꯇꯧꯔꯝꯃꯤ? ꯁꯨꯗ꯭ꯔ ꯀꯥꯡꯕꯨꯁꯤꯡꯁꯤ ꯍꯤꯟꯗꯨ ꯀꯥꯡꯕꯨꯁꯤꯡꯁꯤꯅ ꯁ꯭ꯀꯨꯜ ꯄꯨꯟꯅ ꯇꯝꯃꯤꯟꯅꯕ ꯌꯥꯗꯦ, ꯕꯥꯃꯣꯜ ꯑꯃꯗ ꯄꯨꯟꯅ ꯂꯥꯏꯃꯤꯡ ꯂꯧꯃꯤꯟꯅꯕ ꯌꯥꯗꯦ, ꯁ꯭ꯀꯨꯜ ꯑꯃꯗ ꯄꯨꯟꯅ ꯂꯥꯏꯔꯤꯛ ꯇꯝꯃꯤꯟꯅꯕ ꯌꯥꯗꯦ, ꯐꯝ ꯐꯤꯗꯥ ꯑꯃꯗ ꯄꯨꯟꯅ ꯐꯝꯃꯤꯟꯅꯕ ꯌꯥꯗꯦ, ꯆꯥꯂꯨꯛ ꯑꯃꯗ ꯆꯥꯃꯤꯟꯅꯕ ꯌꯥꯗꯦ, ꯆꯥꯂꯨꯛ ꯑꯃꯗ ꯆꯥꯃꯤꯟꯅꯕꯗ ꯃꯥꯟꯇꯣꯞ ꯑꯃꯗ ꯃꯍꯥꯛ ꯆꯥꯃꯤꯟꯅꯕ ꯌꯥꯗꯦ꯫ ꯑꯩꯅ ꯆꯥꯔꯤꯕ ꯃꯥꯟꯇꯣꯞꯇꯨꯗ ꯃꯍꯥꯛ ꯌꯥꯎ ꯌꯥꯗꯦ, ꯁꯨꯗ꯭ꯔꯅꯤ, ꯃꯥ ꯖꯥꯠ ꯃꯆꯥꯅꯤ ꯍꯥꯏꯗꯅ꯫ ꯃꯗꯨꯒꯤ ꯈꯨꯗꯝ ꯆꯥꯡꯗꯝꯗꯤ ꯃꯌꯥꯝꯅꯁꯨ ꯍꯦꯟꯅ ꯈꯪꯕꯤꯔꯝꯒꯅꯤ, ꯗꯥꯛꯇꯔ ꯑꯝꯕꯦꯗꯀꯔ꯫ ꯗꯥꯛꯇꯔ ꯑꯝꯕꯦꯗꯀꯔꯅ ꯄꯤꯛꯏꯉꯩ ꯃꯇꯝꯗ ꯃꯥꯁꯤ ꯍꯤꯟꯗꯨꯒꯤ ꯊꯥꯛ ꯋꯥꯡꯕ ꯀꯥꯡꯕꯨꯁꯤꯡꯁꯤꯅ ꯂꯥꯏꯔꯤꯛ ꯇꯝꯖꯒꯦ ꯇꯧꯕꯗ ꯇꯥꯟꯊꯣꯛꯄꯤꯗꯅ, ꯇꯝꯍꯟꯗꯗꯅ, ꯑꯃꯗ ꯆꯪꯖꯔꯨꯏ ꯆꯪꯍꯟꯗ, ꯑꯃꯗ ꯇꯝꯖꯒꯦ ꯍꯥꯏꯔꯨꯏ ꯌꯥꯕꯤꯔꯛꯇ, ꯑꯃꯗ ꯆꯪꯖꯔꯨꯏ ꯌꯥꯕꯤꯔꯛꯇ ꯇꯧꯗꯅ ꯑꯝꯕꯦꯗꯀꯔꯒꯤ ꯑꯉꯥꯡ ꯑꯣꯏꯔꯤꯉꯩ ꯄꯨꯟꯁꯤꯗ ꯌꯥꯝꯅ ꯅꯤꯡꯕ ꯀꯥꯏꯕ, ꯑꯇꯣꯟꯕ ꯖꯥꯠꯇ ꯄꯣꯛꯆꯔꯨꯕꯒꯤ ꯁꯤꯡꯅꯔꯨꯕꯗꯤ ꯉꯝꯗꯕ, ꯊꯕꯥꯛ ꯈꯨꯗꯨꯝ ꯊꯥꯔꯒ ꯈꯥꯡꯈꯤꯕꯅꯤ꯫ ꯑꯗꯨꯕꯨ ꯃꯥꯅ ꯀꯣꯟꯅ ꯍꯣꯠꯅꯕ ꯀꯟꯕ ꯃꯆꯥꯅꯤꯅꯦ, ꯃꯔꯜ ꯂꯩꯕ ꯃꯆꯥꯅꯤꯅ, ꯐꯣꯔꯦꯟꯗ ꯆꯠꯂꯒ ꯂꯥꯏꯔꯤꯛ ꯇꯝꯃꯨꯔꯒ ꯃꯇꯤꯛ ꯆꯥꯅ ꯃꯍꯩ ꯃꯁꯤꯡ ꯍꯩꯗꯨꯅ ꯂꯥꯛꯑꯀꯥꯟꯗ ꯃꯥꯅ ꯏꯊꯣꯔꯛꯄ ꯂꯥꯏꯔꯤꯛꯇꯣ ꯉꯁꯤꯗꯤ ꯚꯥꯔꯠ ꯁꯪꯕꯤꯙꯥꯟ ꯑꯣꯏꯔꯤꯕꯅꯤ꯫ ꯁ꯭ꯀꯨꯜ ꯇꯝꯖꯒꯦ ꯍꯥꯏꯕ ꯐꯥꯎ ꯇꯝꯕ ꯌꯥꯔꯣꯏ, ꯁꯤꯠꯇꯨꯗ ꯐꯝꯕ ꯌꯥꯔꯣꯏ, ꯅꯪ ꯖꯥꯠ ꯃꯆꯥꯅꯦ ꯍꯥꯏꯕ ꯅꯤꯄꯥꯗꯨꯅ ꯏꯕ ꯂꯥꯏꯔꯤꯛꯇꯨꯅ ꯉꯁꯤꯅ ꯀꯔꯤꯒꯤ ꯚꯥꯔꯠ ꯁꯪꯕꯤꯙꯥꯟ ꯑꯣꯏꯔꯤꯕꯅꯣꯕ? ꯉꯁꯤꯗꯤ ꯑꯝꯕꯦꯗꯀꯔ ꯍꯥꯏꯅ ꯁꯤꯡꯊꯥꯅꯔꯤꯑꯕ꯫ ꯀꯔꯤꯒꯤ ꯁꯤꯡꯊꯥꯕꯤꯔꯤꯕꯅꯣꯕ? ꯍꯤꯟꯗꯨꯒꯤ ꯃꯤꯟ ꯃꯥꯏꯟ ꯑꯣꯏꯕ, ꯋꯥꯈꯜ ꯄꯤꯛꯄ, ꯍꯤꯟꯗꯨꯒꯤ ꯑꯅꯦꯝꯕ ꯋꯥꯈꯜꯂꯣꯟ ꯍꯥꯏꯔꯤꯁꯦ ꯁꯤꯅꯤ ꯑꯩꯅ ꯍꯥꯏꯖꯔꯤꯁꯦ꯫ ꯑꯗꯨꯅ ꯍꯤꯟꯗꯨꯒꯤ ꯑꯁꯤꯒꯨꯝꯕ ꯑꯅꯦꯝꯕ, ꯑꯄꯤꯛꯄ ꯋꯥꯈꯜꯂꯣꯟꯁꯦ, ꯃꯁꯤ ꯑꯩꯈꯣꯏ ꯑꯍꯜ ꯂꯃꯟꯁꯤꯡꯅꯗꯤ ꯄ꯭ꯔꯤꯊꯤꯕꯤꯗꯤ ꯍꯤꯟꯗꯨꯗꯒꯤ ꯍꯦꯟꯅ ꯋꯥꯡꯕ ꯂꯩꯈꯤꯗ꯭ꯔꯦ ꯍꯥꯏꯈ꯭ꯔꯦ꯫ ꯃꯁꯤꯗꯅꯤ ꯑꯩꯈꯣꯏꯅ ꯑꯃꯨꯛ ꯉꯛꯏꯁꯤ꯫ ꯁꯥꯎꯅꯤꯡꯕꯒꯤ ꯃꯍꯨꯠꯇ ꯀꯤꯕ ꯑꯃ ꯌꯥꯎꯁꯜꯂꯛꯏꯕꯅꯤ ꯑꯩꯈꯣꯏꯅ꯫ ꯑꯍꯟꯁꯤꯡꯁꯤꯅ ꯉꯥꯡꯉꯤꯁꯤ ꯀꯔꯤꯅꯣ ꯍꯥꯏꯅ꯫ ꯆꯩꯔꯨꯁꯨ ꯉꯝꯗꯕ ꯏꯊꯛꯀꯤ ꯑꯍꯟ ꯉꯥꯛꯇꯅꯤꯅ꯫ ꯑꯁꯨꯃꯥꯏꯅ ꯇꯧꯗꯅ ꯉꯁꯥꯏꯒꯤ ꯑꯁꯤꯇꯁꯨ ꯅꯠꯇꯦ, ꯍꯤꯟꯗꯨꯁꯤꯗ ꯃꯃꯥꯡꯉꯩꯗ ꯇꯧꯔꯝꯃꯤ ꯁꯇꯤꯗꯥꯍꯣ ꯄ꯭ꯔꯊꯥ ꯍꯥꯏꯗꯅ ꯍꯤꯟꯗꯨ ꯙꯔꯃꯒꯤ ꯆꯠꯅꯕꯤ ꯑꯃ ꯂꯩꯔꯝꯃꯤ꯫ ꯑꯉꯛꯄ ꯆꯠꯅꯕꯤꯅꯤ, ꯑꯥꯏꯟ ꯊꯨꯡꯗꯕ꯫ ꯃꯋꯥꯕꯨ ꯁꯤꯔꯗꯤ ꯃꯥꯏ ꯅꯨꯄꯤꯗꯨꯁꯨ ꯁꯪꯁꯀꯥꯔ ꯇꯧꯗ ꯃꯩꯅꯨꯡ ꯂꯪꯁꯤꯟꯕ꯫ ꯃꯁꯤ ꯆꯠꯅꯕꯤꯅꯤ꯫ ꯃꯁꯤ ꯃꯇꯝ ꯀꯨꯏꯅ ꯆꯠꯂꯝꯃꯤꯕꯅꯤ ꯁꯇꯤꯗꯥꯍꯣ ꯄ꯭ꯔꯊꯥꯁꯤ꯫ ꯁꯇꯤꯗꯥꯍꯣ ꯄ꯭ꯔꯊꯥꯁꯤ ꯂꯩꯔꯤꯉꯩ ꯃꯇꯝꯗ ꯅꯨꯄꯤꯁꯤꯡꯁꯤꯅ ꯃꯇꯝꯗꯨꯒꯤ ꯂꯥꯏ ꯅꯤꯡꯕꯁꯦ ꯀ꯭ꯔꯤꯁꯅ ꯅꯤꯡꯗ꯭ꯔꯦ, ꯃꯍꯥꯗꯦꯕ ꯅꯤꯡꯗ꯭ꯔꯦ, ꯗꯨꯔꯒꯥ ꯅꯤꯡꯗ꯭ꯔꯦ, ꯀꯅꯥꯝ ꯅꯤꯡꯗ꯭ꯔꯦ꯫ ꯃꯋꯥ ꯑꯗꯨꯗꯅꯤ ꯃꯣꯏ ꯅꯤꯡꯉꯤꯕ꯫ ꯀꯔꯤ ꯏꯕꯨꯡꯉꯣ, ꯅꯪꯇꯗꯤ ꯁꯤꯈꯤꯅꯨ꯫ ꯀꯔꯤꯒꯤ ꯃꯔꯛꯇ ꯈꯥꯡꯉꯨ ꯊꯪꯅ ꯃꯋꯥ ꯁꯤꯔꯗꯤ ꯁꯤꯔꯣꯏꯗꯧꯔꯤꯕ ꯅꯨꯄꯤꯗꯨꯁꯨ ꯃꯩꯅꯨꯡ ꯂꯪꯁꯤꯟꯗꯣꯔꯤꯕꯗꯣ? ꯆꯪ ꯆꯪꯅ ꯃꯩ ꯆꯥꯛꯇꯣꯔꯤꯕ꯫ ꯃꯗꯨ ꯀꯤꯕꯗꯒꯤ ꯃꯣꯏꯅ ꯅꯤꯡꯉꯤꯁꯦ ꯃꯋꯥ ꯁꯤꯗꯕ ꯁꯤꯇꯅꯤ ꯃꯇꯝꯗꯨꯒꯤ ꯅꯨꯄꯤꯁꯤꯡꯗꯨꯒꯤ ꯂꯥꯏꯅꯤꯡꯁꯦ꯫ ꯑꯗꯨ ꯃꯇꯝꯗꯨꯒꯤ ꯅꯨꯄꯤꯁꯤꯡꯗꯨ ꯅꯨꯄꯤ ꯂꯤꯁꯤꯡ ꯀꯌꯥ ꯁꯇꯤꯗꯥꯍꯣ ꯄ꯭ꯔꯊꯥꯗ ꯆꯪꯅ ꯆꯪꯅ ꯃꯩꯅꯨꯡ ꯂꯪꯁꯤꯟꯗꯅ ꯍꯤꯟꯗꯨꯒꯤ ꯆꯠꯅꯕꯤꯅ ꯍꯥꯠꯈ꯭ꯔꯕꯅꯦꯕ꯫ ꯃꯁꯤꯒꯤ ꯆꯠꯅꯕꯤꯁꯤꯕꯨ ꯀꯔꯝꯕ ꯙꯔꯃꯅꯤ ꯍꯥꯏꯗꯣꯏꯅꯣ? ꯃꯁꯤ ꯑꯩꯈꯣꯏꯅ ꯍꯥꯏꯕ ꯍꯥꯏꯁꯦ ꯁꯣꯏꯇꯥꯟ ꯙꯔꯃ ꯍꯥꯏꯗꯣꯔꯤꯅꯤ꯫ ꯃꯁꯤꯕꯨ ꯀꯌꯥꯝ ꯆꯨꯝꯕ ꯂꯝꯕꯤꯅꯣꯕ ꯍꯤꯟꯗꯨꯅ ꯆꯠꯂꯝꯃꯤꯁꯤ? ꯑꯗꯨꯒꯨꯝꯕ ꯁꯩꯇꯥꯟ ꯙꯔꯃꯗꯣ ꯍꯧꯖꯤꯛꯇꯤ ꯃꯣꯏꯁꯨ ꯅꯣꯡꯃ ꯅꯣꯡꯃꯒꯤ ꯖꯨꯒꯅ ꯆꯥꯎꯈꯠꯂꯛꯄꯒꯤ ꯃꯇꯨꯡ ꯏꯟꯅ ꯆꯥꯎꯈꯠꯂꯦ, ꯐꯖꯔꯦ꯫ ꯑꯗꯨ ꯃꯇꯝꯗꯨꯗ ꯇꯧꯔꯝꯃꯤꯁꯦ ꯑꯗꯨꯅꯤ꯫ ꯑꯗꯨꯕꯨ ꯑꯗꯨꯒꯨꯝꯕ ꯍꯤꯟꯗꯨ ꯁꯃꯥꯖꯗꯨꯒꯤ ꯃꯅꯨꯡꯗ ꯔꯥꯖꯥ ꯔꯥꯝ ꯃꯣꯍꯟ ꯔꯥꯏ ꯀꯧꯕ ꯄꯨꯛꯆꯦꯜ ꯆꯥꯎꯔꯕ ꯅꯤꯄꯥ ꯑꯃ ꯄꯣꯛꯑꯝꯕꯗꯒꯤ ꯔꯥꯖꯥ ꯔꯥꯝ ꯃꯣꯍꯟ ꯔꯥꯏꯒꯤ ꯑꯉꯛꯄ ꯍꯣꯠꯅꯖꯃꯟꯗꯒꯤ ꯁꯇꯤꯗꯥꯍꯣ ꯄ꯭ꯔꯊꯥ, ꯃꯄꯨꯔꯣꯏꯕ ꯁꯤꯔꯒ ꯅꯨꯄꯤ ꯂꯪꯁꯟꯕꯤꯒꯤ ꯆꯠꯅꯕꯤꯁꯦ ꯃꯥꯅ ꯃꯨꯊꯠꯄꯤꯔꯝꯕꯅꯤ꯫ ꯅꯨꯄꯤꯁꯤꯡꯒꯤ ꯄꯥꯝꯕꯩ ꯑꯣꯏꯕꯤꯔꯝꯕꯅꯤ ꯃꯥꯅ꯫ ꯑꯗꯨꯃꯥꯏꯅ ꯇꯧꯗꯅ ꯃꯗꯨꯒꯤ ꯑꯃꯣꯠꯄ ꯆꯠꯅꯕꯤ, ꯁꯥꯊꯤꯈ꯭ꯔꯕ ꯁꯩꯇꯥꯟꯒꯤ ꯆꯠꯅꯕꯤꯗꯣ ꯃꯥꯡꯍꯟꯈ꯭ꯔꯤꯕꯅꯤ꯫ ꯁꯨꯃꯥꯏꯅ ꯇꯧꯅ ꯍꯤꯟꯗꯨꯁꯤꯗ ꯃꯑꯣꯡ ꯃꯇꯧ ꯀꯌꯥ ꯑꯃ ꯂꯩꯔꯤ꯫ ꯑꯗꯨꯅ ꯍꯤꯟꯗꯨꯒꯤ ꯍꯔꯤꯖꯟ ꯀꯥꯡꯕꯨꯁꯤ ꯑꯗꯨꯛꯀꯤ ꯃꯇꯤꯛ ꯍꯤꯟꯗꯨꯏꯖꯝ ꯀꯥꯡꯕꯨꯁꯤꯅ ꯍꯟꯊꯅ ꯌꯦꯡꯕꯤꯔꯛꯄꯅꯤ꯫ ꯑꯗꯨꯕꯨ ꯍꯤꯟꯗꯨꯒꯤ ꯃꯅꯨꯡꯗ ꯃꯤꯊꯣꯏ ꯃꯤꯍꯦꯟ, ꯍꯔꯤꯖꯟ ꯀꯥꯡꯕꯨꯒꯤ ꯃꯅꯨꯡ ꯃꯔꯛꯇ ꯃꯤꯊꯣꯏ ꯃꯤꯍꯦꯟ ꯈꯔ ꯄꯣꯛꯈꯤꯕ, ꯍꯟꯗꯛꯇꯤ ꯉꯔꯥꯡ ꯏꯀꯨꯏ ꯀꯨꯏꯗꯅ ꯂꯩꯈꯤꯗ꯭ꯔꯕ, ꯑꯩꯈꯣꯏ ꯌꯥꯝꯅ ꯊꯦꯡꯗ꯭ꯔꯤꯕ, ꯑꯩꯈꯣꯏꯒꯤ ꯖꯣꯏꯄ꯭ꯔꯀꯥꯁ ꯅꯥꯔꯥꯌꯟ꯫ ꯖꯣꯏꯄ꯭ꯔꯀꯥꯁ ꯅꯥꯔꯥꯌꯟꯒꯤ ꯃꯇꯝꯗ ꯍꯔꯤꯖꯟ ꯁꯥꯒꯩꯁꯤ ꯌꯥꯝꯅ ꯋꯥꯡꯅ ꯆꯤꯡꯈꯠꯄꯤꯔꯝꯃꯤ꯫ ꯑꯗꯨ ꯏꯕꯨꯡꯉꯣ ꯑꯁꯩꯕꯁꯤꯅ ꯆꯤꯡꯈꯠꯄꯤꯔꯝꯕꯗꯒꯤ ꯉꯁꯤꯗꯤ ꯍꯔꯤꯖꯟ ꯁꯥꯒꯩꯁꯤ ꯍꯥꯟꯅꯒꯤ ꯃꯤꯠꯌꯦꯡꯗꯨꯗꯤ ꯌꯦꯡꯕ ꯉꯝꯗ꯭ꯔꯦ꯫ ꯆꯥꯎꯔꯥꯛꯄ ꯃꯥꯟꯅꯕ ꯊꯥꯛ ꯑꯃꯗꯤ ꯏꯂꯥꯛ ꯂꯥꯛꯑꯦ꯫ ꯑꯗꯨꯕꯨ ꯃꯣꯏꯒꯤ ꯊꯃꯣꯏ ꯃꯅꯨꯡꯗꯗꯤ ꯃꯥꯗꯤ ꯁꯨꯗ꯭ꯔꯅꯤ, ꯃꯥꯗꯤ ꯃꯨꯖꯤꯅꯤ, ꯃꯥꯗꯤ ꯃꯦꯊꯣꯔꯅꯤ ꯍꯥꯏꯕꯁꯦ ꯍꯤꯟꯗꯨꯒꯤ ꯄꯨꯛꯅꯤꯡꯗ ꯑꯗꯨꯝ ꯂꯩꯔꯤꯕꯅꯤ꯫ ꯃꯗꯨꯒꯤ ꯍꯩꯅꯕꯤꯗꯣ ꯉꯁꯤ ꯕ꯭ꯔꯥꯍꯃꯟꯁꯤꯡꯗ ꯑꯗꯨꯝ ꯄꯛꯇꯅ ꯌꯥꯎꯔꯤ꯫ ꯕ꯭ꯔꯥꯍꯃꯟꯁꯤꯡꯁꯤꯅ ꯇꯧꯔꯤꯁꯤ ꯀꯃꯥꯏꯅ ꯇꯧꯒꯦ? ꯃꯌꯥꯝ ꯐꯝꯃꯤꯟꯅꯔꯦ꯫ ꯃꯌꯥꯝꯗꯣ ꯐꯝꯃꯤꯟꯅꯕ ꯀꯥꯟꯗ ꯆꯥ ꯌꯦꯜꯂꯛꯄ ꯃꯇꯝꯗ ꯑꯩꯒꯥꯒꯤꯗꯤ ꯆꯥꯗꯨ ꯅꯨꯡꯉꯥꯏꯔꯔꯣꯏ, ꯁꯪꯒꯣꯝ ꯑꯝꯇꯪ ꯇꯧ ꯍꯥꯏꯅ ꯍꯥꯏꯔꯦ꯫ ꯆꯥꯗꯨ ꯃꯌꯥꯝ ꯊꯛꯏ꯫ ꯕ꯭ꯔꯥꯍꯃꯟꯒꯤꯗꯤ ꯁꯪꯒꯣꯝꯗꯨ ꯂꯣꯜꯂꯦ꯫ ꯂꯣꯜꯂꯤꯗꯨꯗꯤ ꯃꯤꯇꯩ ꯅꯨꯄꯤꯅ ꯂꯣꯜꯂꯤꯕꯅꯤꯀꯣ꯫ ꯆꯥ ꯂꯣꯜꯂꯒꯅ ꯀꯃꯥꯏꯅ ꯃꯥꯡꯉꯤꯕ? ꯁꯪꯒꯣꯝ ꯂꯣꯜꯂꯒꯅ ꯀꯃꯥꯏꯅ ꯁꯦꯡꯉꯤꯕ? ꯃꯁꯤꯅ ꯑꯩ ꯉꯛꯏꯁꯦ꯫ ꯁꯦꯡꯅꯃꯛ ꯑꯩꯈꯣꯏꯗꯤ ꯆꯥ ꯊꯛꯆꯗꯦ, ꯕ꯭ꯔꯥꯍꯃꯣꯟ ꯑꯩꯈꯣꯏꯗꯤ ꯆꯥ ꯊꯛꯄ ꯌꯥꯗꯦ, ꯁꯪꯒꯣꯝ ꯑꯣꯏꯅ ꯊꯛꯀꯦ ꯍꯥꯏꯅ ꯊꯛꯈꯤꯕ ꯑꯗꯨꯃꯛ ꯀꯩꯁꯨ ꯀꯥꯏꯗ꯭ꯔꯦ꯫ ꯌꯥꯏ, ꯃꯥꯏ ꯃꯥꯏ ꯑꯄꯥꯝꯕ ꯊꯛꯆꯕꯅꯤ꯫ ꯑꯗꯨꯗ ꯁꯦꯡꯕ ꯃꯥꯡꯕꯔꯣꯝꯗ ꯅꯩꯅꯔꯒ ꯆꯥꯗꯨꯅ ꯃꯥꯡꯕ ꯇꯧꯅ ꯍꯦꯛ ꯊꯛꯄ ꯌꯥꯗꯕ, ꯁꯪꯒꯣꯝ ꯑꯣꯏꯔꯒꯅ ꯁꯦꯡꯉꯦ ꯍꯥꯏꯅ ꯍꯦꯛ ꯊꯛꯄ ꯌꯥꯕ ꯍꯥꯏꯔꯨꯔꯒꯅ ꯁꯪꯒꯣꯝ ꯍꯥꯏꯁꯤ ꯑꯃ꯭ꯔꯤꯇꯅꯤ ꯑꯃꯨꯛ ꯍꯥꯏꯔꯕ, ꯑꯃ꯭ꯔꯤꯇꯅꯤ ꯑꯗꯨꯅ ꯊꯛꯄ ꯌꯥꯏ ꯍꯥꯏꯔꯦ꯫ ꯑꯗꯨꯗꯤ ꯁꯪꯒꯣꯝ ꯆꯥꯗꯨꯗꯤ ꯁꯪꯒꯣꯝ ꯍꯥꯞꯄꯒ ꯆꯥꯅꯦꯕ, ꯆꯥꯗꯨꯁꯨ ꯁꯪꯒꯣꯝ ꯍꯥꯞꯄꯗꯤ ꯑꯃ꯭ꯔꯤꯇ ꯑꯣꯏꯗ꯭ꯔꯤꯕ꯭ꯔꯥ ꯁꯤꯅꯤ ꯑꯩꯈꯣꯏꯅ ꯍꯪꯅꯤꯡꯉꯤꯁꯤ꯫ ꯑꯁꯤꯒꯨꯝꯕ ꯑꯩꯈꯣꯏꯗ ꯑꯟꯙꯕꯤꯁ꯭ꯋꯥꯁ ꯈꯔ ꯊꯝꯕ, ꯍꯥꯏꯗꯤ ꯃꯐꯝ ꯃꯔꯥꯡ ꯅꯥꯏꯗꯕꯒꯤ ꯒꯧꯔꯤꯌꯥ ꯍꯥꯏꯇꯥꯔꯦ꯫ ꯃꯁꯤꯒꯨꯝꯕ ꯑꯉꯛꯄ ꯃꯑꯣꯡ ꯀꯥꯡꯂꯣꯟ ꯃꯌꯥꯝ ꯑꯃ ꯃꯣꯏꯅ ꯁꯤꯖꯤꯟꯅꯔꯤ꯫ ꯑꯗꯨꯗꯒꯤ ꯑꯩꯈꯣꯏꯒꯤ ꯋꯥꯈꯜꯕꯨ ꯁꯝꯅ ꯍꯥꯏꯔꯒ ꯃꯤꯇꯩꯒ ꯕ꯭ꯔꯥꯍꯃꯟꯒꯁꯤ ꯃꯤꯇꯩꯅ ꯁꯣꯛꯄ ꯏꯁꯤꯡꯗꯣ ꯕ꯭ꯔꯥꯍꯃꯟꯅ ꯂꯧꯈꯠꯄ ꯌꯥꯗꯦ꯫ ꯑꯗꯨ ꯂꯧꯈꯠꯄꯤꯌꯨ ꯍꯥꯏꯔꯒꯗꯤ ꯅꯣꯏ ꯖꯣꯜ ꯒꯥꯌꯇ꯭ꯔꯤ ꯍꯩꯕ꯭ꯔꯥ? ꯖꯣꯜ ꯒꯥꯌꯇ꯭ꯔꯤ ꯍꯩꯕ ꯃꯤ ꯑꯣꯏꯔꯒꯗꯤ ꯃꯥꯅ ꯁꯣꯛꯄ ꯏꯁꯤꯡ ꯊꯛꯄ ꯌꯥꯏ, ꯍꯩꯇ꯭ꯔꯒꯗꯤ ꯌꯥꯗꯦ ꯀꯥꯏꯗꯅ ꯍꯦ ꯍꯥꯏꯖꯤꯟꯕꯤ꯫ ꯑꯁꯤꯒꯨꯝꯕ ꯑꯉꯛꯄ ꯃꯑꯣꯡ ꯃꯇꯧ ꯀꯌꯥ ꯑꯃ ꯑꯩꯈꯣꯏꯅ ꯊꯦꯡꯅꯔꯤ꯫ ꯑꯗꯩ ꯍꯧꯖꯤꯛꯁꯤ ꯑꯩꯈꯣꯏꯒꯤ ꯈꯨꯟꯅꯥꯏ, ꯍꯤꯟꯗꯨ ꯈꯨꯟꯅꯥꯏꯁꯤꯗ ꯂꯥꯏꯃꯤꯡ ꯂꯧꯕꯒꯤ ꯆꯠꯅꯕꯤ ꯑꯃ ꯂꯩ꯫ ꯂꯥꯏꯃꯤꯡ ꯂꯧꯕꯒꯤ ꯆꯠꯅꯕꯤꯁꯤ ꯕ꯭ꯔꯥꯍꯃꯟꯗꯨ ꯒꯨꯔꯨꯅꯤ ꯍꯥꯏꯅ ꯂꯧꯔꯤꯕꯅꯤ꯫ ꯑꯗꯨ ꯂꯥꯏꯃꯤꯡ ꯂꯧꯕ ꯍꯥꯏꯕꯁꯤꯗꯤ ꯁꯦꯡꯅꯗꯤ ꯂꯥꯏꯃꯤꯡ ꯂꯧꯕꯗꯤ ꯂꯧꯕ ꯄꯣꯛꯂꯛꯄꯗ ꯂꯧꯕ ꯂꯣꯏꯈ꯭ꯔꯦ꯫ ꯂꯥꯏꯃꯤꯡ ꯂꯧꯕ ꯍꯥꯏꯕꯁꯤ ꯀꯅꯥꯝꯇꯅ ꯂꯧꯕ ꯉꯝꯗꯦ, ꯃꯄꯥꯇꯅ ꯂꯧꯒꯗꯕꯅꯤ, ꯀꯅꯥꯝꯇꯅ ꯌꯥꯗꯦ ꯃꯁꯤꯗꯤ꯫ ꯃꯔꯝꯗꯤ ꯑꯉꯥꯡ ꯑꯃ ꯍꯦꯛ ꯄꯣꯛꯄ ꯃꯇꯝꯗ ꯃꯄꯥꯗꯨꯅ ꯑꯉꯥꯡꯗꯨ ꯇꯥꯕꯒ ꯑꯉꯥꯡꯗꯨꯒꯤ ꯅꯥꯀꯣꯡꯗ ꯅꯥꯝ ꯀꯥꯝꯕ ꯍꯥꯏꯅ ꯑꯃ ꯀꯥꯝꯃꯤꯕꯁꯤ, ꯃꯗꯨ ꯂꯥꯏꯃꯤꯡ ꯂꯧꯔꯤꯕꯅꯤ꯫ ꯃꯗꯨ ꯃꯣꯏꯅ ꯀꯥꯝꯃꯤꯕꯁꯤ "ꯍꯔꯦ ꯀ꯭ꯔꯤꯁꯅ, ꯍꯔꯦ ꯀ꯭ꯔꯤꯁꯅ, ꯀ꯭ꯔꯤꯁꯅ ꯀ꯭ꯔꯤꯁꯅ, ꯍꯔꯦ ꯍꯔꯦ, ꯍꯔꯦ ꯔꯥꯃ, ꯍꯔꯦ ꯔꯥꯃ, ꯔꯥꯃ ꯔꯥꯃ, ꯍꯔꯦ ꯍꯔꯦ" ꯍꯥꯏꯕ ꯅꯥꯝꯗꯨꯅꯤ꯫ ꯑꯗꯨ ꯀꯥꯝꯃꯤꯕꯅꯤ꯫ ꯑꯩꯈꯣꯏ ꯃꯤꯇꯩꯅꯁꯨ, ꯃꯤꯇꯩꯒꯤꯁꯤꯗꯁꯨ ꯌꯥꯏꯕꯤꯔꯦꯟ ꯃꯤꯡꯈꯩ ꯀꯥꯝꯕ ꯍꯥꯏꯅ ꯑꯉꯥꯡꯁꯦ ꯍꯦꯛ ꯄꯣꯛꯄꯒ ꯃꯄꯥꯗꯨꯅ ꯀꯥꯝꯗꯣꯔꯤꯅꯤ꯫ ꯃꯄꯥꯗꯨꯅ ꯀꯥꯝꯃꯤꯁꯤ ꯅꯤꯄꯥ ꯑꯣꯏꯔꯒꯅ ꯌꯦꯠꯀꯤ ꯅꯥꯀꯣꯡꯗꯒꯤ ꯍꯥꯟꯅ ꯀꯥꯝꯒꯅꯤ, ꯑꯣꯏꯗ ꯂꯣꯏꯁꯤꯟꯒꯅꯤ꯫ ꯅꯨꯄꯤ ꯑꯣꯏꯔꯒꯅ ꯑꯣꯏꯒꯤ ꯅꯥꯀꯣꯡꯗ ꯀꯥꯝꯃꯒ ꯌꯦꯠꯂꯣꯝ ꯂꯣꯏꯒꯗꯕꯅꯤ꯫ ꯀꯥꯝꯒꯗꯧꯔꯤꯕ ꯃꯤꯡꯈꯩꯁꯤ ꯍꯥꯏꯗ꯭ꯔꯤꯉꯩꯗ ꯑꯉꯥꯡꯗꯨꯒꯤ ꯅꯥꯀꯣꯡꯗ ꯇꯥꯍꯟꯗꯧꯔꯤꯕꯁꯦ, "ꯍꯦ ꯄꯥꯔꯤ ꯑꯉꯥꯡ, ꯍꯦ ꯏꯃꯣꯝ, ꯉꯁꯤ ꯅꯧꯅ ꯇꯥꯏꯕꯪ ꯈꯣꯡꯗꯥꯔꯛꯂꯤꯕ ꯅꯪꯒꯤ ꯅꯄꯥ ꯃꯃꯤꯡꯗꯤ ꯑꯗꯨ ꯀꯧꯏ, ꯅꯃꯥꯒꯤ ꯃꯃꯤꯡ ꯑꯗꯨ ꯀꯧꯏ, ꯅꯪꯒꯤ ꯁꯥꯒꯩꯗꯤ ꯑꯗꯨꯅꯤ, ꯌꯦꯛꯅ ꯑꯁꯤꯅꯤ" ꯍꯥꯏꯗꯅ ꯃꯄꯥ ꯃꯃꯥ ꯃꯃꯤꯡ ꯌꯦꯛ ꯁꯥꯒꯩꯁꯦ ꯑꯉꯥꯡꯗꯨꯒꯤ ꯅꯥꯀꯣꯡꯗ ꯍꯥꯟꯅ ꯇꯥꯍꯟꯒꯗꯕꯅꯤ꯫ ꯇꯥꯍꯟꯕ ꯂꯣꯏꯔꯒ ꯍꯥ ꯍꯨꯡ, ꯍꯩ ꯍꯦ ꯍꯤꯡ ꯍꯥꯏꯕ ꯊꯋꯥꯏ ꯌꯥꯏꯕꯤꯔꯦꯟ ꯃꯉꯥꯒꯤ ꯃꯤꯡꯈꯩꯁꯦ ꯑꯉꯥꯡꯗꯨꯒꯤ ꯅꯥꯀꯣꯡꯗ ꯀꯥꯝꯕꯤꯒꯗꯕꯅꯤ꯫ ꯃꯁꯤꯕꯨ ꯃꯤꯡꯈꯩ ꯀꯥꯝꯕ ꯀꯧꯏ꯫ ꯃꯁꯤꯒꯤ ꯅꯨꯃꯤꯠꯁꯤꯗ ꯂꯥꯏꯃꯤꯡ ꯂꯧꯕ ꯍꯥꯏꯕꯗꯨ